ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯦꯁ ꯈꯨꯃꯨꯛꯆꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯉꯁꯤ ꯐꯣꯡꯕ ꯍꯨꯏꯌꯦꯟ ꯂꯥꯟꯄꯥꯎ ꯄꯥꯎꯆꯦꯗꯒꯤ ꯂꯧꯖꯕ ꯃꯔꯨꯑꯣꯏꯕ ꯄꯥꯎꯁꯤꯡ ꯃꯤꯌꯥꯝꯗ ꯄꯥꯎꯗꯝꯖꯔꯤ꯫ ꯍꯧꯖꯤꯛ ꯉꯁꯤꯒꯤ ꯑꯣꯏꯕ ꯃꯔꯨꯑꯣꯏꯕ ꯄꯥꯎꯁꯤꯡ꯫ ꯊꯧꯕꯥꯜꯒꯤ NIA ꯀꯣꯔꯠꯇ ꯋꯥꯌꯦꯜ ꯆꯠꯊꯅꯕ ꯀꯦꯁ 14 ꯄꯔꯦꯡ ꯂꯦꯡꯂꯦ꯫ ꯑꯇꯣꯞꯄ ꯀꯣꯔꯠꯁꯤꯡꯗꯒꯤ ꯀꯦꯁ 20 ꯍꯦꯟꯅ ꯇ꯭ꯔꯥꯟꯁꯐꯔ ꯇꯧꯔꯛꯀꯗꯧꯔꯤ꯫ ꯂꯩꯔꯣꯟ ꯕꯥꯏꯐꯩ ꯑꯃꯁꯨꯡ ꯀꯣꯟꯁꯥ ꯈꯨꯜꯗ ꯅꯨꯃꯤꯗꯥꯡꯗꯒꯤ ꯍꯧꯅ ꯀꯝꯕꯥꯏꯟ ꯐꯣꯔꯁꯅ ꯑꯣꯄꯔꯦꯁꯟ ꯆꯠꯊꯈ꯭ꯔꯦ꯫ ꯅꯣꯡꯃꯩ ꯀꯥꯞꯄꯒꯤ ꯃꯈꯣꯟ ꯌꯥꯝꯅ ꯇꯥꯈ꯭ꯔꯦ꯫ ꯀꯣꯇꯨꯅ ꯉꯔꯥꯡ ꯅꯨꯡꯊꯤꯜ ꯄꯨꯡ 4ꯗꯒꯤ ꯅꯦꯁꯅꯦꯜ ꯍꯥꯏꯋꯦ 2 ꯑꯃꯁꯨꯡ 37ꯇ ꯃꯇꯝ ꯀꯛꯇꯕ ꯏꯃꯥꯔꯖꯦꯟꯁꯤ ꯕꯟ ꯁꯠꯗꯥꯎꯟ ꯆꯠꯊꯕ ꯍꯧꯈ꯭ꯔꯦ꯫ ꯃꯤꯈꯜ ꯅꯛꯁꯜꯂꯛꯄꯁꯤꯗ ꯅꯨꯄꯤꯁꯤꯡꯗ ꯂꯨꯄꯥ 10,000 ꯄꯤꯒꯅꯤ ꯍꯥꯏꯅ ꯂꯥꯡ ꯊꯥꯛꯂꯤꯕꯁꯤꯗ ꯊꯨꯕꯤꯒꯅꯨ, ꯕꯤꯃꯣꯜ꯫ MLAꯅ ꯕꯤꯁꯅꯨꯄꯨꯔ ꯗꯤꯁꯇ꯭ꯔꯤꯛꯀꯤ ꯄꯥꯎꯃꯤꯁꯤꯡ ꯄꯨꯛꯅꯤꯡ ꯊꯧꯒꯠꯈ꯭ꯔꯦ꯫ ꯈꯨꯗꯤꯡꯃꯛ ꯊꯦꯡꯅꯔꯒꯦ, ꯃꯤꯌꯥꯝꯅ ꯑꯦꯁꯦꯝꯕ꯭ꯂꯤ ꯌꯧꯅꯕ ꯊꯤꯟꯕꯤꯌꯨ, ꯕ꯭ꯔꯤꯟꯗꯥ꯫ ꯃꯊꯪ ꯆꯍꯤ 2027ꯀꯤ ꯑꯉꯟꯕ ꯁꯔꯨꯛꯇ ꯄꯥꯡꯊꯣꯛꯀꯗꯧꯔꯤꯕ 13ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯗ ꯊꯧꯅꯥꯎꯖꯝ ꯕ꯭ꯔꯤꯟꯗꯥꯅ ꯌꯥꯏꯁ꯭ꯀꯨꯜ ꯑꯦꯁꯦꯝꯕ꯭ꯂꯤ ꯀꯟꯁꯇꯤꯇ꯭ꯋꯦꯟꯁꯤꯗ ꯃꯤꯔꯦꯞ ꯑꯣꯏꯔꯒꯅꯤ ꯍꯥꯏꯅ ꯂꯥꯎꯊꯣꯛꯈ꯭ꯔꯦ꯫ ꯂꯣꯏꯅꯅ ꯒꯚꯔꯅꯔ AK ꯚꯜꯂꯥꯅ ꯂꯨꯆꯤꯡꯗꯨꯅ 12ꯁꯨꯕ ꯏꯟꯇꯔꯅꯦꯁꯅꯦꯜ ꯗꯦ ꯑꯣꯐ ꯌꯣꯒ ꯄꯥꯡꯊꯣꯛꯈ꯭ꯔꯦ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯊꯧꯕꯥꯜꯒꯤ NIA ꯀꯣꯔꯠꯇ ꯋꯥꯌꯦꯜ ꯆꯠꯊꯅꯕ ꯀꯦꯁ 14 ꯄꯔꯦꯡ ꯂꯦꯡꯂꯦ꯫ ꯑꯇꯣꯞꯄ ꯀꯣꯔꯠꯁꯤꯡꯗꯒꯤ ꯀꯦꯁ 20 ꯍꯦꯟꯅ ꯇ꯭ꯔꯥꯟꯁꯐꯔ ꯇꯧꯔꯛꯀꯗꯧꯔꯤ꯫ ꯍꯨꯏꯌꯦꯟ ꯕ꯭ꯌꯨꯔꯣꯗꯒꯤ ꯂꯧꯕꯤꯔꯁꯤ꯫ ꯑꯥꯎꯠꯂꯣ ꯑꯟꯗꯔꯒ꯭ꯔꯥꯎꯟ ꯑꯣꯔꯒꯅꯥꯏꯖꯦꯁꯟꯁꯤꯡꯅ ꯑꯟꯂꯣꯐꯨꯜ ꯑꯦꯛꯇꯤꯚꯤꯇꯤꯁꯤꯡ ꯆꯠꯊꯩ ꯍꯥꯏꯔꯗꯨꯅ ꯑꯁꯤꯒꯨꯝꯕ ꯊꯧꯗꯣꯛꯁꯤꯡꯒꯤ ꯃꯇꯥꯡꯗ ꯃꯅꯤꯄꯨꯔ ꯂꯩꯉꯥꯛꯅ ꯍꯣꯝ ꯃꯤꯅꯤꯁꯇ꯭ꯔꯤꯗ ꯍꯥꯏꯖꯕꯗꯒꯤ ꯃꯤꯅꯤꯁꯇ꯭ꯔꯤ ꯑꯁꯤꯅ ꯑꯣꯔꯗꯔ ꯄꯤꯗꯨꯅ NIAꯅ ꯏꯟꯚꯦꯁꯇꯤꯒꯦꯁꯟ ꯆꯠꯊꯕ ꯀꯦꯁ ꯀꯌꯥ ꯂꯩꯔꯛꯄꯒꯤ ꯃꯊꯛꯇ ꯃꯦ 3, 2023ꯗꯒꯤ ꯆꯠꯊꯔꯛꯂꯤꯕ ꯇꯝꯊꯤꯔꯕ ꯂꯥꯜ ꯊꯧꯗꯣꯛꯁꯤꯡꯒꯤ ꯃꯅꯨꯡꯗꯒꯤ ꯈꯔꯒꯤ ꯃꯇꯥꯡꯗꯁꯨ ꯁ꯭ꯇꯦꯠ ꯂꯩꯉꯥꯛꯅ ꯍꯥꯏꯖꯕꯒꯤ ꯃꯇꯨꯡ ꯏꯟꯅ NIAꯗ ꯈꯨꯠꯁꯤꯟꯅꯔꯛꯄꯗꯒꯤ ꯑꯦꯖꯦꯟꯁꯤ ꯑꯁꯤꯅ ꯈꯨꯠꯄꯥꯏꯅꯕ ꯀꯦꯁ ꯃꯁꯤꯡ ꯌꯥꯝꯈꯠꯂꯛꯇꯨꯅ ꯃꯁꯤꯒꯤ ꯋꯥꯌꯦꯜ ꯆꯠꯊꯅꯕꯒꯤꯗꯃꯛ ꯊꯧꯕꯥꯜꯗ ꯅꯧꯅ ꯍꯥꯡꯗꯣꯛꯄ ꯑꯦꯛꯁꯀ꯭ꯂꯨꯁꯤꯚ ꯁ꯭ꯄꯦꯁꯦꯜ ꯀꯣꯔꯠ ꯃꯅꯤꯄꯨꯔ NIAꯗ ꯉꯔꯥꯡ ꯐꯥꯎꯕꯗ ꯋꯥꯌꯦꯜ ꯆꯠꯊꯔꯒꯗꯕ ꯀꯦꯁ ꯃꯁꯤꯡ 14 ꯂꯩꯔꯦ꯫ ꯃꯅꯤꯄꯨꯔꯒꯤ ꯑꯍꯥꯟꯕ NIAꯒꯤ ꯑꯦꯛꯁꯀ꯭ꯂꯨꯁꯤꯚ ꯁ꯭ꯄꯦꯁꯦꯜ ꯀꯣꯔꯠ ꯑꯁꯤ ꯊꯥ ꯑꯁꯤꯒꯤ 8ꯒꯤ ꯑꯌꯨꯛꯇ ꯆꯤꯐ ꯃꯤꯅꯤꯁꯇꯔ Y ꯈꯦꯝꯆꯥꯟ ꯑꯃꯁꯨꯡ ꯍꯥꯏ ꯀꯣꯔꯠ ꯑꯣꯐ ꯃꯅꯤꯄꯨꯔꯒꯤ ꯆꯤꯐ ꯖꯁꯇꯤꯁ M ꯁꯨꯟꯗꯔꯅ ꯂꯨꯆꯤꯡꯂꯒ ꯍꯣꯝ ꯃꯤꯅꯤꯁꯇꯔ ꯒꯣꯕꯤꯟꯗꯥꯁ ꯀꯣꯟꯊꯧꯖꯝ, ꯍꯥꯏ ꯀꯣꯔꯠꯀꯤ ꯖꯁꯇꯤꯁ A Bimol, justice A ꯒꯨꯅꯦꯁꯣꯔ, ꯑꯥꯎꯇꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤꯒꯤ MP Alfred Kangam, S Arthur, ꯈꯥꯉꯕꯣꯛꯀꯤ MLA O Surjakumar, chief secretary PK Goyal ꯑꯃꯁꯨꯡ ꯄ꯭ꯔꯤꯟꯁꯤꯄꯥꯜ ꯁꯦꯀ꯭ꯔꯦꯇꯔꯤ ꯂꯣꯅ ꯁꯔꯨꯛ ꯌꯥꯗꯨꯅ ꯍꯥꯡꯗꯣꯛꯈꯤꯕꯅꯤ꯫ ꯅꯨꯃꯤꯠ ꯑꯁꯤꯗ NIAꯒꯤ ꯁ꯭ꯄꯦꯁꯦꯜ ꯀꯣꯔꯠ ꯑꯁꯤ ꯍꯥꯡꯗꯣꯛꯇ꯭ꯔꯤꯉꯩꯒꯤ ꯃꯥꯡꯑꯣꯏꯅꯅ ꯍꯥꯏ ꯀꯣꯔꯠ ꯑꯣꯐ ꯃꯅꯤꯄꯨꯔꯅ ꯊꯥ ꯑꯁꯤꯒꯤ 6ꯇ ꯊꯣꯛꯄ ꯑꯣꯔꯗꯔꯒꯤ ꯃꯇꯨꯡ ꯏꯟꯅ ꯏꯝꯐꯥꯜ ꯏꯁꯀꯤ ꯗꯤꯁꯇ꯭ꯔꯤꯛ ꯑꯦꯟ ꯁꯦꯁꯟ ꯖꯖ ꯑꯣꯏꯔꯛꯈꯤꯕꯤ ꯅꯤꯡꯊꯧꯖꯝ ꯂꯟꯂꯩꯃꯕꯨ ꯑꯅꯧꯕ ꯀꯣꯔꯠ ꯑꯁꯤꯒꯤ ꯖꯖ ꯑꯣꯏꯅ ꯄꯣꯁꯇꯤꯡ ꯄꯤꯈꯤꯕꯅꯤ꯫ ꯑꯅꯧꯕ ꯀꯣꯔꯠ ꯑꯁꯤꯅ ꯃꯅꯤꯄꯨꯔꯗ ꯊꯣꯛꯄ ꯊꯧꯗꯣꯛ ꯋꯥꯊꯣꯛꯁꯤꯡꯒꯤ ꯃꯇꯥꯡꯗ ꯅꯦꯁꯅꯦꯜ ꯏꯟꯚꯦꯁꯇꯤꯒꯦꯁꯟ ꯑꯦꯖꯦꯟꯁꯤ, NIAꯒꯤ ꯗꯦꯜꯂꯤ, ꯒꯨꯋꯥꯍꯥꯇꯤ ꯑꯃꯗꯤ ꯏꯝꯐꯥꯜ ꯕ꯭ꯔꯥꯟꯆꯅꯆꯤꯡꯕꯅ ꯂꯧꯈꯠꯄ ꯀꯦꯁ ꯀꯌꯥꯃꯨꯛ ꯋꯥꯌꯦꯜ ꯆꯠꯊꯒꯗꯒꯦ ꯍꯥꯏꯕꯒꯤ ꯈꯣꯡꯒꯨꯜ ꯂꯤꯔꯨꯕꯗ ꯀꯣꯔꯠ ꯑꯁꯤꯒꯤ ꯃꯥꯏꯀꯩꯗꯒꯤ ꯅꯠꯇ꯭ꯔꯒ NIAꯒꯤ ꯃꯥꯏꯀꯩꯗꯒꯤ ꯂꯦꯞꯄ ꯄ꯭ꯔꯣꯁꯤꯀ꯭ꯌꯨꯇꯔꯁꯤꯡꯅ ꯑꯣꯐꯤꯁꯤꯌꯦꯜ ꯑꯣꯏꯅ ꯐꯣꯡꯗꯣꯔꯛꯇ꯭ꯔꯕꯁꯨ, ꯉꯔꯥꯡ ꯐꯥꯎꯕꯗ ꯑꯦꯖꯦꯟꯁꯤ ꯑꯁꯤꯅ ꯋꯥꯌꯦꯜ ꯆꯠꯊꯒꯗꯕ ꯀ꯭ꯔꯤꯃꯤꯅꯦꯜ ꯀꯦꯁ 14 ꯄꯔꯦꯡ ꯂꯦꯡꯗꯨꯅ ꯂꯩꯔꯝꯕ ꯊꯦꯡꯅꯔꯦ꯫ ꯀꯦꯁ ꯃꯁꯤꯡ ꯑꯁꯤ ꯄꯥꯎꯆꯦ ꯑꯁꯤꯅ ꯀꯣꯔꯠ ꯑꯁꯤꯒ ꯃꯔꯤ ꯂꯩꯅꯕ ꯂꯤꯒꯦꯜ ꯐ꯭ꯔꯦꯇꯔꯅꯤꯇꯤ ꯈꯔꯒꯤꯁꯨ ꯀꯟꯐꯥꯔꯝ ꯇꯧꯔꯦ꯫ ꯑꯅꯧꯕ NIAꯒꯤ ꯁ꯭ꯄꯦꯁꯦꯜ ꯀꯣꯔꯠ ꯑꯁꯤꯗ ꯋꯥꯌꯦꯜ ꯆꯠꯊꯅꯕꯒꯤꯗꯃꯛ ꯉꯔꯥꯡ ꯐꯥꯎꯕꯗ ꯂꯤꯁ ꯇꯧꯔꯕ ꯀꯦꯁ 14 ꯑꯁꯤꯅ ꯂꯣꯏꯔꯕ꯭ꯔꯥ ꯑꯃꯁꯨꯡ ꯃꯈꯥ ꯇꯥꯅ NIAꯅ ꯂꯧꯈꯠꯄ ꯇꯣꯉꯥꯟ ꯇꯣꯉꯥꯟꯕ ꯀꯦꯁꯁꯤꯡꯁꯨ ꯀꯣꯔꯠ ꯑꯁꯤꯗ ꯄꯨꯔꯛꯇꯨꯅ ꯋꯥꯌꯦꯜ ꯆꯠꯊꯒꯗ꯭ꯔꯥ ꯍꯥꯏꯗꯨꯅ ꯃꯈꯥ ꯇꯥꯅ ꯄꯥꯎꯆꯦ ꯑꯁꯤꯅ ꯈꯣꯡꯒꯨꯜ ꯂꯤꯔꯨꯕꯗꯅ ꯑꯅꯧꯕ NIAꯒꯤ ꯁ꯭ꯄꯦꯁꯦꯜ ꯀꯣꯔꯠ ꯑꯁꯤ ꯍꯥꯡꯗꯣꯛꯇꯨꯅ ꯃꯁꯤꯒꯤ ꯊꯕꯛ ꯊꯧꯔꯝꯁꯤꯡ ꯆꯠꯊꯕ ꯍꯧꯗ꯭ꯔꯤꯉꯩꯒꯤ ꯃꯃꯥꯡꯗ ꯏꯝꯐꯥꯜ ꯋꯦꯁ ꯑꯃꯁꯨꯡ ꯏꯝꯐꯥꯜ ꯏꯁꯀꯤ ꯗꯤꯁꯇ꯭ꯔꯤꯛ ꯑꯦꯟ ꯁꯦꯁꯟꯁ ꯀꯣꯔꯠꯁꯤꯡꯗ NIAꯒꯤ ꯀꯦꯁꯁꯤꯡꯒꯤ ꯋꯥꯌꯦꯜ ꯆꯠꯊꯅꯕꯒꯤꯗꯃꯛ ꯗꯤꯖꯤꯒꯅꯦꯠ ꯇꯧꯈꯤꯕꯅꯤꯅ ꯍꯥꯏꯔꯤꯕ ꯀꯣꯔꯠ ꯑꯅꯤꯁꯤꯗ ꯂꯩꯔꯛꯄ ꯀꯦꯁꯁꯤꯡꯒꯤ ꯃꯅꯨꯡꯗꯒꯤ ꯏꯝꯐꯥꯜ ꯋꯦꯁꯀꯤ ꯗꯤꯁꯇ꯭ꯔꯤꯛ ꯑꯦꯟ ꯁꯦꯁꯟꯁ ꯀꯣꯔꯠꯇ ꯍꯧꯖꯤꯛ ꯋꯥꯌꯦꯜ ꯆꯠꯊꯔꯤꯕ NIAꯒꯤ ꯀꯦꯁ ꯑꯍꯨꯝꯈꯛ ꯅꯠꯇꯅ NIAꯒꯤ ꯃꯥꯏꯀꯩꯗꯒꯤꯗꯤ ꯆꯥꯔꯖ ꯁꯤꯠ ꯐꯥꯏꯜ ꯇꯧꯔꯛꯂꯕꯁꯨ ꯃꯁꯤꯒꯤ ꯃꯔꯤ ꯂꯩꯅꯕ ꯀꯣꯔꯠꯀꯤ ꯄ꯭ꯔꯣꯁꯤꯖꯔ ꯄꯥꯡꯊꯣꯛꯄ, ꯄꯥꯡꯊꯣꯛꯇꯕ ꯑꯃꯗꯤ ꯋꯥꯌꯦꯜ ꯆꯠꯊꯕ ꯍꯧꯗ꯭ꯔꯤꯕ ꯄ꯭ꯔꯤ ꯇ꯭ꯔꯥꯌꯦꯜ ꯀꯦꯁ 20 ꯂꯣꯝꯁꯨ ꯑꯅꯧꯕ ꯀꯣꯔꯠ ꯑꯁꯤꯗ ꯇ꯭ꯔꯥꯟꯁꯐꯔ ꯇꯧꯔꯛꯂꯒꯅꯤ ꯍꯥꯏꯕꯒꯤ ꯔꯤꯄꯣꯔꯠ ꯐꯪꯂꯦ꯫ ꯑꯗꯨꯒ ꯉꯔꯥꯡ ꯐꯥꯎꯕꯗ ꯀꯣꯔꯠ ꯑꯁꯤꯗ ꯋꯥꯌꯦꯜ ꯆꯠꯊꯅꯕꯒꯤꯗꯃꯛ ꯄꯔꯦꯡ ꯂꯦꯡꯂꯤꯕ ꯀꯦꯁ 14 ꯑꯁꯤꯅ ꯏꯝꯐꯥꯜ ꯏꯁꯀꯤ ꯗꯤꯁꯇ꯭ꯔꯤꯛ ꯑꯦꯟ ꯁꯦꯁꯟꯁ ꯀꯣꯔꯠꯇ ꯂꯩꯔꯝꯕꯗꯒꯤ ꯑꯅꯧꯕ ꯀꯣꯔꯠ ꯑꯁꯤꯗ ꯇ꯭ꯔꯥꯟꯁꯐꯔ ꯇꯧꯔꯛꯈꯤꯕꯅꯤ ꯍꯥꯏꯔꯤ꯫ ꯃꯔꯝ ꯑꯁꯤꯅ NIAꯒꯤꯗꯃꯛ ꯇꯣꯉꯥꯟꯕ ꯁ꯭ꯄꯦꯁꯦꯜ ꯀꯣꯔꯠ ꯑꯁꯤꯗ ꯋꯥꯌꯦꯜ ꯆꯠꯊꯒꯗꯕ ꯀꯦꯁꯁꯤꯡꯒꯤ ꯃꯁꯤꯡ ꯌꯥꯝꯈꯠꯂꯛꯄ ꯌꯥꯕꯒꯤ ꯐꯤꯕꯝꯗ ꯂꯩꯔꯦ꯫ ꯃꯁꯤꯒꯤ ꯃꯅꯨꯡꯗ ꯍꯧꯖꯤꯛ ꯒꯨꯋꯥꯍꯥꯇꯤꯗ ꯂꯩꯕ NIAꯒꯤ ꯀꯣꯔꯠꯇ ꯋꯥꯌꯦꯜ ꯆꯠꯊꯔꯛꯂꯤꯕ ꯑꯃꯁꯨꯡ ꯆꯠꯊꯅꯕ ꯊꯧꯔꯥꯡ ꯇꯧꯔꯤꯕ ꯑꯦꯖꯦꯟꯁꯤ ꯑꯁꯤꯒꯤ ꯀꯦꯁ ꯈꯔ ꯐꯥꯎꯕ ꯑꯅꯧꯕ ꯀꯣꯔꯠ ꯑꯁꯤꯗ ꯇ꯭ꯔꯥꯟꯁꯐꯔ ꯇꯧꯔꯛꯄ ꯌꯥꯕꯒꯤ ꯑꯣꯏꯊꯣꯛꯄꯁꯨ ꯂꯩꯔꯝꯂꯦ ꯍꯥꯏꯔꯤ꯫ ꯍꯧꯖꯤꯛ ꯃꯈꯥ ꯇꯥꯕ ꯄꯥꯎ ꯄꯤꯖꯔꯤ꯫ ꯖꯦꯅꯤꯝꯁꯇ ꯂꯥꯏꯀꯠꯅꯔꯤꯕꯤ ꯅꯥꯒꯥ ꯅꯨꯄꯤ ꯃꯥꯄꯟꯗ ꯇꯦꯡꯕꯥꯡꯈ꯭ꯔꯦ꯫ ꯃꯃꯥꯡ ꯊꯥꯒꯤ 13ꯗ ꯀꯥꯡꯄꯣꯛꯄꯤ ꯗꯤꯁꯇ꯭ꯔꯤꯛꯀꯤ ꯁꯥꯏꯇꯨ ꯒꯝꯐꯥꯖꯣꯜ ꯁꯕ ꯗꯤꯕꯤꯖꯟꯒꯤ ꯃꯅꯨꯡ ꯆꯟꯕ ꯂꯩꯂꯣꯏ ꯋꯥꯏꯐꯩ ꯀꯨꯀꯤ ꯈꯨꯜꯒꯤ ꯅꯨꯄꯤꯁꯤꯡꯅ ꯍꯥꯟꯅ ꯐꯥꯔꯕ ꯃꯃꯤꯠ ꯑꯃꯁꯨꯡ ꯃꯈꯨꯠ ꯄꯨꯜꯂꯒ ꯀꯨꯀꯤ ꯇꯦꯔꯣꯔꯤꯁ ꯈꯨꯠꯄꯨ ꯑꯃꯗ ꯁꯤꯟꯅꯈꯤꯕꯗꯒꯤ ꯐꯥꯖꯤꯟꯗꯨꯅ ꯊꯝꯂꯛꯂꯒ ꯊꯥꯗꯣꯔꯛꯄꯗꯒꯤ ꯊꯥ ꯑꯗꯨꯒꯤ 15ꯗ ꯃꯌꯨꯝꯗ ꯌꯧꯔꯛꯈ꯭ꯔꯕꯁꯨ, ꯈꯣꯟꯁꯥ ꯈꯨꯜꯗ ꯂꯩꯕ ꯉꯝꯗꯕꯗꯒꯤ ꯃꯈꯥꯟ ꯈꯨꯟꯒꯤ ꯆꯔꯆꯇ ꯍꯥꯡꯕ ꯔꯤꯂꯤꯐ ꯀꯦꯝꯞꯇ ꯆꯪꯖꯐꯝ ꯂꯧꯔꯛꯂꯤꯕ ꯅꯨꯄꯤ 12ꯒꯤ ꯃꯅꯨꯡꯗꯒꯤ ꯖꯦꯅꯤꯝꯁꯇ ꯂꯥꯏꯀꯠꯅꯔꯛꯂꯤꯕꯤ ꯆꯍꯤ 2ꯒꯤ ꯑꯉꯥꯡ ꯌꯥꯎꯅ ꯅꯨꯄꯤ ꯃꯥꯄꯟꯗ ꯃꯦꯖꯔ ꯈꯨꯜ ꯃꯊꯤꯌꯥꯔꯃꯩ ꯃꯦꯖꯔ ꯈꯨꯜ ꯋꯤꯃꯦꯟ ꯁꯣꯁꯥꯏꯇꯤꯅ ꯁꯦꯜꯒꯤ ꯇꯦꯡꯕꯥꯡ ꯄꯤꯈ꯭ꯔꯦ ꯍꯥꯏꯔꯤ꯫ ꯃꯤꯈꯜ ꯅꯛꯁꯤꯜꯂꯛꯄꯁꯤꯗ ꯅꯨꯄꯤꯁꯤꯡꯗ ꯂꯨꯄꯥ 10,000 ꯄꯤꯒꯅꯤ ꯍꯥꯏꯅ ꯂꯥꯡ ꯊꯥꯛꯂꯤꯕꯁꯤꯗ ꯊꯨꯕꯤꯒꯅꯨ, MP Bimol. ꯍꯧꯖꯤꯛ ꯏꯂꯦꯛꯁꯟ ꯄꯥꯡꯊꯣꯛꯀꯗꯕ ꯃꯇꯝ ꯅꯛꯁꯤꯜꯂꯛꯂꯕ ꯃꯇꯝꯁꯤꯗ ꯅꯨꯄꯤꯁꯤꯡꯗ ꯂꯨꯄꯥ 10,000 10 ꯄꯤꯒꯅꯤ ꯍꯥꯏꯅ ꯇꯣꯉꯥꯟ ꯇꯣꯉꯥꯟꯕ ꯁ꯭ꯀꯤꯝꯁꯤꯡꯕꯨ ꯂꯥꯟꯅ ꯎꯍꯟꯕ ꯑꯃꯗꯤ ꯃꯤꯈꯜ ꯅꯛꯁꯤꯜꯂꯛꯂꯕ ꯇꯥꯟꯖꯥꯁꯤꯗ ꯊꯥꯛꯂꯛꯂꯤꯕ ꯂꯥꯡꯁꯤꯗ ꯃꯤꯌꯥꯝꯅ ꯊꯨꯒꯨꯝꯁꯦ ꯍꯥꯏꯅ ꯀꯣꯡꯒ꯭ꯔꯦꯁ MP professor Bimol ꯑꯀꯣꯏꯖꯝꯅ ꯐꯣꯡꯗꯣꯛꯈ꯭ꯔꯦ꯫ ꯋꯥꯐꯝ ꯑꯁꯤ ꯉꯁꯤ ꯁꯤꯡꯖꯃꯩꯒꯤ ꯃꯍꯤꯂꯥ ꯀꯣꯡꯒ꯭ꯔꯦꯁ, ꯕ꯭ꯂꯣꯛ ꯀꯣꯡꯒ꯭ꯔꯦꯁ, ꯌꯨꯊ ꯀꯣꯡꯒ꯭ꯔꯦꯁ ꯑꯃꯗꯤ ꯕꯨꯊ ꯀꯃꯤꯇꯤꯅ ꯁꯤꯟꯗꯨꯅ ꯁꯤꯡꯖꯃꯩ ꯑꯣꯏꯅꯥꯝ ꯆꯤꯡꯉꯦꯜꯗ ꯂꯩꯕ MPCCꯒꯤ ꯃꯦꯝꯕꯔ ꯑꯣꯏꯅꯥꯝ ꯔꯣꯃꯦꯟꯒꯤ ꯌꯨꯝꯗ ꯄꯥꯡꯊꯣꯛꯄ ꯅꯣꯡꯃꯒꯤ ꯑꯣꯏꯕ ꯋꯨꯃꯦꯟꯁ ꯀꯟꯚꯦꯟꯁꯟꯗ ꯁꯔꯨꯛ ꯌꯥꯗꯨꯅ ꯃꯍꯥꯛꯅ ꯐꯣꯡꯗꯣꯛꯈꯤꯕꯅꯤ꯫ ꯊꯧꯔꯝꯁꯤꯗ ꯑꯣꯏꯅꯥꯝ ꯔꯣꯃꯦꯟ ꯑꯃꯗꯤ ꯀꯣꯡꯒ꯭ꯔꯦꯁꯀꯤ ꯃꯔꯨꯑꯣꯏꯕ ꯃꯤꯑꯣꯏ ꯀꯌꯥꯅ ꯁꯔꯨꯛ ꯌꯥꯈꯤ꯫ MPꯅ ꯃꯈꯥ ꯇꯥꯅ ꯍꯥꯏꯈꯤꯕꯗ, ꯏꯟꯗꯤꯌꯥ ꯒꯚꯔꯟꯃꯦꯟꯠꯅ ꯃꯅꯤꯄꯨꯔꯗ ꯌꯦꯡꯂꯤꯕ ꯃꯤꯠꯌꯦꯡ ꯑꯁꯤ ꯂꯣꯒꯤ ꯋꯥꯡꯃꯗꯅꯤ꯫ ꯃꯅꯤꯄꯨꯔꯗ ꯏꯟꯗꯤꯌꯥꯟ ꯀꯟꯁꯇꯤꯇ꯭ꯌꯨꯁꯟ ꯑꯃꯗꯤ ꯁꯨꯄ꯭ꯔꯤꯝ ꯀꯣꯔꯠꯀꯤ ꯀꯥꯡꯂꯣꯟꯁꯤꯡ ꯉꯥꯛꯅ ꯆꯠꯇ꯭ꯔꯦ꯫ ꯃꯦ 3, 2023ꯗꯒꯤ ꯉꯁꯤ ꯐꯥꯎꯕꯗ ꯀꯟꯁꯇꯤꯇ꯭ꯌꯨꯁꯟꯒꯤ ꯆꯠꯅ ꯄꯊꯥꯞꯁꯤꯡ ꯊꯨꯒꯥꯏꯗꯨꯅ ꯂꯥꯛꯂꯤꯕ ꯑꯁꯤꯒꯤ ꯃꯥꯌꯣꯛꯇ ꯃꯤꯌꯥꯝꯅ ꯌꯥꯍꯧ ꯆꯪꯁꯤꯟꯕ ꯃꯇꯝ ꯑꯣꯏꯔꯦ꯫ ꯃꯅꯤꯄꯨꯔ ꯄꯨꯂꯤꯁꯀꯤ DGPꯒꯤ ꯐꯝ ꯑꯁꯤ ꯃꯅꯤꯄꯨꯔ ꯂꯩꯉꯥꯛꯅ ꯍꯥꯞꯀꯗꯕꯅꯤ, ꯁꯦꯟꯇꯔ ꯂꯩꯉꯥꯛꯅ ꯍꯥꯞꯂꯛꯀꯗꯕ ꯅꯠꯇꯦ꯫ ꯊꯕꯛ ꯑꯁꯤ ꯁ꯭ꯇꯦꯠꯀꯤ ꯁꯕꯖꯦꯛꯅꯤ꯫ ꯁ꯭ꯇꯦꯠꯁꯤꯒꯤ ꯂꯣ ꯑꯦꯟ ꯑꯣꯔꯗꯔ ꯉꯥꯛꯂꯤꯕ ꯃꯅꯤꯄꯨꯔ ꯄꯨꯂꯤꯁ ꯗꯤꯄꯥꯔꯠꯃꯦꯟꯠ ꯊꯨꯒꯥꯏꯔꯛꯄ ꯍꯥꯏꯕꯁꯤ ꯂꯩꯕꯥꯛ ꯊꯨꯒꯥꯏꯔꯛꯄꯒꯤ ꯑꯍꯥꯟꯕ ꯈꯣꯡꯊꯥꯡꯅꯤ꯫ ꯃꯁꯤꯒꯤ ꯈꯨꯗꯝ ꯍꯥꯏꯔꯒ, ꯍꯧꯈꯤꯕ ꯀꯨꯝꯖꯥ 2023ꯒꯤ ꯑꯦꯄ꯭ꯔꯤꯜ 28ꯗ ꯆꯨꯔꯆꯥꯟꯄꯨꯔ ꯗꯤꯁꯇ꯭ꯔꯤꯛꯇꯒꯤ ꯃꯅꯤꯄꯨꯔ ꯄꯨꯂꯤꯁ ꯂꯧꯊꯣꯛꯈꯤꯕ ꯅꯨꯃꯤꯠ ꯈꯔꯅꯤ ꯂꯩꯔꯒ ꯃꯦ 3ꯗꯒꯤ ꯏꯔꯥꯡꯁꯤ ꯂꯥꯛꯈꯤꯕꯅꯤ ꯍꯥꯏꯈꯤ꯫ ꯃꯍꯥꯛꯅ ꯃꯈꯥ ꯇꯥꯔꯗꯨꯅ ꯃꯤꯍꯥꯠ ꯃꯤꯄꯨꯟ ꯈꯨꯗꯤꯡꯃꯛ NIAꯗ ꯁꯤꯟꯅꯕꯒꯤ ꯃꯍꯨꯠ ꯃꯅꯤꯄꯨꯔ ꯄꯨꯂꯤꯁꯇ ꯁꯤꯟꯅꯗꯨꯅ ꯑꯆꯨꯝꯕ ꯋꯥꯌꯦꯜ ꯄꯨꯊꯣꯛꯅꯕ ꯍꯣꯠꯅꯐꯝ ꯊꯣꯛꯏ꯫ ꯊꯧꯗꯣꯛ ꯈꯨꯗꯤꯡꯃꯛ NIAꯗ ꯄꯥꯏꯍꯟꯕꯒꯤ ꯃꯊꯧ ꯀꯔꯤꯅꯣ ꯍꯥꯏꯅ ꯍꯪꯈꯤ꯫ ꯅꯥꯒꯥ ꯃꯤꯆꯝ ꯇꯔꯨꯛ ꯇꯝꯊꯤꯅ ꯍꯥꯠꯈꯤꯕꯗ KNF-P ꯆꯦꯟꯅꯩ ꯍꯥꯏꯅ ꯗꯤꯄꯨꯇꯤ CM ꯃꯁꯥꯃꯛꯅ ꯐꯣꯡꯗꯣꯛꯄꯒꯤ ꯃꯊꯛꯇ ꯃꯤꯍꯥꯠ ꯑꯗꯨꯗ ꯆꯦꯟꯅꯕ ꯃꯤꯑꯣꯏꯁꯤꯡ ꯀꯣꯟꯁꯥ ꯈꯨꯜꯒꯤ ꯈꯨꯟꯖꯥꯁꯤꯡꯅ ꯃꯁꯛ ꯇꯥꯛꯂꯕꯁꯨ ꯉꯁꯤ ꯐꯥꯎꯕ ꯐꯥꯕ ꯉꯝꯗꯕ ꯀꯔꯤꯒꯤꯅꯣ? ꯍꯧꯈꯤꯕ ꯆꯍꯤ 3ꯁꯤꯗ ꯂꯝꯗꯝꯁꯤꯗ ꯃꯤꯁꯤ ꯃꯤꯅꯥ ꯈꯛ ꯊꯣꯛꯍꯟꯕꯗ ꯅꯠꯇꯅ ꯀꯟꯁꯇꯤꯇ꯭ꯌꯨꯁꯟꯕꯨ ꯐꯣꯡꯅ ꯑꯔꯥꯟꯕ ꯂꯝꯕꯤꯗ ꯁꯤꯖꯤꯟꯅꯔꯦ ꯍꯥꯏꯕ ꯃꯌꯦꯛ ꯁꯦꯡꯅ ꯇꯥꯛꯂꯤ꯫ ꯑꯑꯣꯟꯕ ꯃꯅꯤꯄꯨꯔ ꯑꯃ ꯄꯨꯔꯛꯅꯕ ꯍꯣꯠꯅꯕꯗ ꯉꯝꯈꯩ ꯉꯥꯛꯄ ꯈꯛ ꯅꯠꯇꯅ ꯅꯨꯄꯤ ꯑꯣꯏꯕꯤꯁꯤꯡꯒꯤ ꯄꯨꯛꯅꯤꯡ ꯋꯥꯈꯜ ꯍꯣꯡꯍꯟꯕ ꯆꯪꯏ꯫ ꯏꯂꯦꯛꯁꯟ ꯃꯌꯥ ꯅꯛꯁꯤꯜꯂꯛꯂꯕ ꯃꯇꯝꯗ ꯂꯥꯡ ꯊꯥꯛꯄꯒꯨꯝ ꯂꯥꯎꯔꯤꯕ ꯑꯃꯗꯤ ꯈꯨꯗꯣꯡꯆꯥꯕ ꯄꯤꯒꯅꯤ ꯍꯥꯏꯔꯤꯕꯁꯤꯡ ꯑꯁꯤꯗꯒꯤ ꯆꯦꯛꯁꯤꯜꯍꯧꯒꯗꯕꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯂꯩꯂꯣꯟ ꯋꯥꯏꯐꯩ ꯑꯃꯁꯨꯡ ꯀꯣꯟꯁꯥ ꯈꯨꯜꯗ ꯅꯨꯃꯤꯗꯥꯡꯗꯒꯤ ꯍꯧꯅ ꯀꯝꯕꯥꯏꯟ ꯐꯣꯔꯁꯅ ꯑꯣꯄꯔꯦꯁꯟ ꯆꯠꯊꯈ꯭ꯔꯦ꯫ ꯅꯣꯡꯃꯩ ꯀꯥꯞꯄꯒꯤ ꯃꯈꯣꯜ ꯌꯥꯝꯅ ꯇꯥꯈ꯭ꯔꯦ꯫ ꯀꯣꯇꯨꯅ ꯉꯔꯥꯡ ꯅꯨꯡꯊꯤꯜ ꯄꯨꯡ 4ꯗꯒꯤ ꯅꯦꯁꯅꯦꯜ ꯍꯥꯏꯋꯦ 2 ꯑꯃꯁꯨꯡ 37ꯇ ꯃꯇꯝ ꯀꯛꯇꯕ ꯏꯃꯥꯔꯖꯦꯟꯁꯤ ꯕꯟ ꯁꯠꯗꯥꯎꯟ ꯆꯠꯊꯕ ꯍꯧꯈ꯭ꯔꯦ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯃꯃꯥꯡ ꯊꯥꯒꯤ 13ꯗ ꯀꯥꯡꯄꯣꯛꯄꯤ ꯗꯤꯁꯇ꯭ꯔꯤꯛꯀꯤ ꯒꯝꯃꯣꯝ ꯁꯄ꯭ꯔꯃꯩꯅ PSꯅ ꯀꯣꯟꯕ ꯂꯩꯂꯣꯟ ꯋꯥꯏꯐꯩ ꯀꯨꯀꯤ ꯈꯨꯜꯒꯤ ꯅꯨꯄꯤꯁꯤꯡꯅ ꯍꯥꯟꯅ ꯐꯥꯔꯕ ꯃꯇꯨꯡꯗ ꯀꯨꯀꯤ ꯇꯦꯔꯣꯔꯤꯁ ꯈꯨꯠꯄꯨ ꯑꯃꯗ ꯈꯨꯠꯁꯤꯟꯅꯈꯤꯕ ꯅꯥꯒꯥ ꯃꯤꯆꯝ 18ꯒꯤ ꯃꯅꯨꯡꯗ ꯆꯍꯤ 2ꯒꯤ ꯑꯉꯥꯡ ꯌꯥꯎꯅ ꯅꯨꯄꯤ 12 ꯊꯥꯗꯣꯔꯛꯈ꯭ꯔꯕꯁꯨ, ꯄꯥꯁꯇꯔ ꯑꯅꯤ ꯌꯥꯎꯅ ꯅꯥꯒꯥ ꯅꯨꯄꯥ ꯇꯔꯨꯛꯄꯨꯅ ꯃꯤꯍꯥꯠ ꯊꯤꯅ ꯍꯥꯠꯇꯣꯛꯂꯝꯕꯒꯤ ꯊꯧꯗꯣꯛ ꯊꯣꯛꯈ꯭ꯔꯕ ꯃꯇꯨꯡꯗ ꯀꯝꯕꯥꯏꯟ ꯐꯣꯔꯁꯅ ꯃꯈꯥ ꯇꯥꯅ ꯂꯩꯂꯣꯟ ꯋꯥꯏꯐꯩ ꯑꯃꯁꯨꯡ ꯈꯣꯟꯁꯥ ꯈꯨꯜꯗ ꯄꯥꯛꯇꯛꯅꯅ ꯑꯣꯄꯔꯦꯁꯟ ꯆꯠꯊꯈ꯭ꯔꯦ꯫ ꯀꯝꯕꯥꯏꯟ ꯐꯣꯔꯁꯅ ꯑꯣꯄꯔꯦꯁꯟ ꯆꯠꯊꯕ ꯍꯧꯔꯛꯈꯤꯕꯗꯒꯤ ꯉꯁꯤ ꯑꯌꯨꯛ ꯄꯨꯡ 7ꯀ ꯃꯤꯅꯤꯠ 20 ꯂꯣꯝ ꯇꯥꯔꯛꯄꯗꯅ ꯂꯩꯂꯣꯟ ꯋꯥꯏꯐꯩ ꯀꯨꯀꯤ ꯈꯨꯜꯗ ꯅꯣꯡꯃꯩ ꯃꯔꯨ 15 ꯔꯣꯝ ꯀꯥꯞꯄꯒꯤ ꯃꯈꯣꯜ ꯃꯅꯥꯛ ꯅꯛꯄ ꯈꯨꯜꯒꯤ ꯈꯨꯟꯖꯥꯁꯤꯡꯗ ꯇꯥꯕ ꯐꯪꯈꯤ꯫ ꯅꯣꯡꯃꯩ ꯃꯔꯨꯁꯤꯡ ꯑꯗꯨ ꯀꯝꯕꯥꯏꯟ ꯐꯣꯔꯁꯇ ꯌꯥꯎꯔꯤꯕ ꯇꯣꯉꯥꯟ ꯇꯣꯉꯥꯟꯕ ꯁꯦꯀ꯭ꯌꯨꯔꯤꯇꯤ ꯑꯦꯖꯦꯟꯁꯤꯁꯤꯡꯒꯤ ꯄꯥꯔꯁꯟꯁꯤꯡꯅ ꯀꯥꯞꯄ, ꯀꯨꯀꯤ ꯇꯦꯔꯣꯔꯤꯁ ꯈꯨꯠꯄꯨ ꯑꯃꯅ ꯀꯥꯞꯄ ꯅꯠꯇ꯭ꯔꯒ ꯅꯥꯀꯜ ꯑꯅꯤꯒꯤ ꯃꯔꯛꯇ ꯈꯨꯠ ꯊꯣꯛꯅꯈꯤꯕ꯭ꯔꯥ ꯍꯥꯏꯕꯁꯤꯒꯤ ꯃꯇꯥꯡꯗꯗꯤ ꯑꯣꯐꯤꯁꯤꯌꯦꯜ ꯑꯣꯏꯕ ꯔꯤꯄꯣꯔꯠ ꯐꯪꯕ ꯉꯝꯈꯤꯗꯦ꯫ ꯑꯗꯨꯕꯨ ꯑꯣꯄꯔꯦꯁꯟ ꯑꯁꯤꯒꯤ ꯃꯅꯨꯡ ꯆꯟꯅ ꯀꯝꯕꯥꯏꯟ ꯐꯣꯔꯁꯅ ꯂꯩꯂꯣꯟ ꯋꯥꯏꯐꯩ ꯀꯨꯀꯤ ꯈꯨꯜꯗ ꯕꯪꯀꯔ ꯀꯌꯥ ꯁꯥꯖꯤꯜꯂꯝꯕ ꯊꯦꯡꯅꯕꯗꯒꯤ ꯀꯝꯕꯥꯏꯟ ꯐꯣꯔꯁꯅ ꯊꯨꯒꯥꯏꯔꯒ ꯃꯩ ꯊꯥꯗꯣꯛꯂꯝꯂꯦ ꯍꯥꯏꯔꯤ꯫ ꯉꯁꯤ ꯅꯨꯃꯤꯗꯥꯡ ꯄꯨꯂꯤꯁ ꯀꯟꯇ꯭ꯔꯣꯜ ꯔꯨꯝꯗꯒꯤ ꯊꯣꯔꯛꯄ ꯆꯦꯔꯣꯜ ꯑꯃꯅꯗꯤ ꯄꯨꯂꯤꯁ, CRPF ꯑꯃꯁꯨꯡ ꯑꯥꯔꯃꯤꯒꯤ ꯖꯣꯏꯟꯠ ꯇꯤꯝ ꯑꯃꯅ ꯉꯔꯥꯡ ꯅꯨꯃꯤꯗꯥꯡꯗꯒꯤ ꯍꯧꯔꯗꯨꯅ ꯀꯥꯡꯄꯣꯛꯄꯤ ꯗꯤꯁꯇ꯭ꯔꯤꯛꯀꯤ ꯂꯩꯂꯣꯟ ꯋꯥꯏꯐꯩ ꯑꯃꯁꯨꯡ ꯀꯣꯟꯁꯥ ꯈꯨꯜꯗ ꯁꯔꯆ ꯑꯣꯄꯔꯦꯁꯟꯁꯤꯡ ꯉꯥꯛꯄꯤꯒꯅꯤ ꯁꯔꯆ ꯑꯣꯄꯔꯦꯁꯟꯁꯤꯡ ꯆꯠꯊꯔꯛꯂꯤ ꯍꯥꯏꯅ ꯐꯣꯡꯗꯣꯔꯛꯂꯤ꯫ ꯑꯗꯨꯕꯨ ꯑꯣꯄꯔꯦꯁꯟ ꯑꯁꯤꯒꯤ ꯃꯅꯨꯡ ꯆꯟꯅ ꯃꯅꯥꯛ ꯅꯛꯄ ꯈꯨꯜꯁꯤꯡꯒꯤ ꯈꯨꯟꯖꯥꯁꯤꯡꯅ ꯇꯥꯈꯤꯕ ꯅꯣꯡꯃꯩ ꯀꯥꯞꯄꯒꯤ ꯃꯈꯣꯜꯁꯤꯡ ꯑꯁꯤꯗꯤ ꯀꯔꯝꯕ ꯅꯣꯡꯃꯩ ꯄꯥꯏꯕꯁꯤꯡꯅ ꯀꯥꯞꯄꯅꯣ ꯍꯥꯏꯕꯒꯤ ꯋꯥꯐꯝ ꯐꯣꯡꯗꯣꯔꯛꯈꯤꯗꯦ꯫ ꯄꯨꯂꯤꯁꯀꯤ ꯃꯥꯏꯀꯩꯗꯒꯤ ꯑꯣꯄꯔꯦꯁꯟ ꯑꯁꯤꯒꯤ ꯃꯇꯥꯡꯗ ꯃꯈꯥ ꯇꯥꯅ ꯐꯣꯡꯗꯣꯔꯛꯈꯤꯕꯁꯤ ꯈꯨꯜ ꯑꯅꯤꯁꯤꯗ ꯆꯠꯊꯒꯗꯕ ꯑꯣꯄꯔꯦꯁꯟꯒꯤ ꯁꯔꯨꯛ ꯋꯥꯠꯄꯗꯒꯤ ꯑꯣꯏꯒꯅꯤ ꯊꯥꯖꯅꯔꯤ꯫ ꯆꯩꯔꯛꯁꯤꯗ ꯀꯥꯡꯄꯣꯛꯄꯤ ꯗꯤꯁꯇ꯭ꯔꯤꯛ ꯍꯦꯗꯀ꯭ꯋꯥꯔꯇꯔꯗ ꯕꯦꯁ ꯇꯧꯕ ꯀꯃꯤꯇꯤ ꯑꯣꯟ ꯇ꯭ꯔꯥꯏꯕꯦꯜ ꯌꯨꯅꯤꯇꯤ, ꯀꯣꯇꯨꯒꯤ ꯆꯦꯔꯣꯜ ꯑꯃꯅ ꯂꯦꯞꯇꯅ ꯆꯠꯊꯔꯛꯂꯤꯕ ꯚꯥꯏꯑꯣꯂꯦꯟꯁꯁꯤꯡꯕꯨ ꯌꯥꯅꯤꯡꯗꯕ ꯐꯣꯡꯗꯣꯛꯄ ꯑꯃꯁꯨꯡ ꯃꯤꯆꯝꯁꯤꯡꯗ ꯑꯆꯨꯝꯕ ꯐꯪꯍꯟꯗꯕꯒ ꯂꯣꯏꯅꯅ ꯃꯈꯣꯏꯕꯨ ꯈꯨꯗꯣꯡꯊꯤꯕ ꯊꯧꯗꯣꯛꯁꯤꯡ ꯃꯥꯌꯣꯛꯅꯗꯅꯕ ꯉꯥꯛ ꯁꯦꯟꯕꯒꯤ ꯊꯕꯛ ꯐꯦꯜ ꯑꯣꯏꯕꯅ ꯃꯔꯝ ꯑꯣꯏꯗꯨꯅ ꯀꯣꯇꯨꯅ ꯉꯁꯤ ꯅꯨꯡꯊꯤꯜ ꯄꯨꯡ 4ꯗꯒꯤ ꯃꯈꯥ ꯇꯥꯕ ꯅꯣꯇꯤꯁ ꯊꯣꯛꯇ꯭ꯔꯤꯕ ꯐꯥꯎꯕ ꯅꯦꯁꯅꯦꯜ ꯍꯥꯏꯋꯦ 2 ꯏꯝꯐꯥꯜ ꯗꯤꯃꯥꯄꯨꯔ ꯂꯝꯕꯤ ꯑꯃꯁꯨꯡ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤꯗ ꯈꯨꯗꯛꯇꯒꯤ ꯏꯃꯥꯔꯖꯦꯟꯁꯤ ꯕꯟ ꯁꯠꯗꯥꯎꯟꯒꯤ ꯑꯊꯤꯡꯕ ꯊꯝꯂꯦ ꯍꯥꯏꯔꯤ꯫ ꯑꯊꯤꯡꯕ ꯑꯁꯤꯅ ꯃꯦꯗꯤꯀꯦꯜ ꯏꯃꯥꯔꯖꯦꯟꯁꯤ, ꯑꯦꯝꯕꯨꯂꯦꯟꯁ ꯑꯃꯗꯤ ꯔꯤꯂꯤꯐꯀ ꯃꯔꯤ ꯂꯩꯅꯕꯁꯤꯡꯗꯤ ꯀꯣꯟꯁꯤꯜꯂꯣꯏ ꯍꯥꯏꯔꯗꯨꯅ ꯃꯤꯌꯥꯝꯅ ꯈꯣꯡꯖꯪ ꯑꯁꯤꯒꯤ ꯃꯅꯨꯡꯗ ꯏꯪ ꯇꯞꯅ ꯂꯩꯕꯤꯌꯨ ꯍꯥꯏꯅꯁꯨ ꯑꯥꯄꯤꯜ ꯇꯧꯔꯛꯂꯤ꯫ ꯂꯣꯏꯅꯅ ꯅꯨꯃꯤꯠ ꯈꯔꯅꯤꯒꯤ ꯃꯃꯥꯡꯗ ꯈ꯭ꯔꯤꯁꯇꯤꯌꯥꯟ ꯄꯥꯁꯇꯔ ꯑꯍꯨꯝ ꯑꯃꯗꯤ ꯀꯨꯀꯤ ꯃꯤꯆꯝ 12 ꯍꯥꯠꯈꯤꯕꯒꯤ ꯊꯧꯗꯣꯛꯁꯤꯡꯅ ꯀꯨꯀꯤ-ꯖꯣ ꯃꯤꯌꯥꯝꯗ ꯑꯀꯤ ꯑꯈꯪ ꯄꯤꯕꯒ ꯂꯣꯏꯅꯅ ꯂꯩꯇꯥꯍꯟꯗ꯭ꯔꯦ ꯍꯥꯏꯕ ꯋꯥꯐꯝꯁꯨ ꯐꯣꯡꯗꯣꯔꯛꯂꯤ꯫ MLAꯅ ꯕꯤꯁꯅꯨꯄꯨꯔ ꯗꯤꯁꯇ꯭ꯔꯤꯛꯀꯤ ꯄꯥꯎꯃꯤꯁꯤꯡ ꯄꯨꯛꯅꯤꯡ ꯊꯧꯒꯠꯈ꯭ꯔꯦ꯫ ꯅꯝꯕꯣꯜꯒꯤ Development and Protection United Voluntary Organizationꯅ ꯀꯨꯝꯁꯤ ꯆꯍꯤꯒꯤ ꯀ꯭ꯂꯥꯁ 10 ꯑꯃꯁꯨꯡ 12ꯀꯤ ꯑꯦꯛꯖꯥꯝꯗ ꯃꯊꯪꯁꯤꯠꯅ ꯆꯥꯗ 80 ꯑꯃꯁꯨꯡ 75ꯒꯤ ꯃꯊꯛꯇ ꯐꯪꯗꯨꯅ ꯃꯥꯏ ꯄꯥꯛꯂꯛꯂꯕ ꯃꯍꯩꯔꯣꯏꯁꯤꯡꯕꯨ 14ꯔꯛ ꯁꯨꯕ ꯑꯣꯏꯅ ꯇꯔꯥꯝꯅ ꯑꯣꯛꯄꯒꯤ ꯊꯧꯔꯝꯗ ꯁꯔꯨꯛ ꯌꯥꯈꯤꯕ ꯍꯥꯟꯅꯒꯤ ꯃꯤꯅꯤꯁꯇꯔ ꯑꯃꯁꯨꯡ ꯅꯝꯕꯣꯜ ꯑꯦꯁꯦꯝꯕ꯭ꯂꯤ ꯀꯟꯁꯇꯤꯇ꯭ꯋꯦꯟꯁꯤꯒꯤ MLA Th ꯕꯁꯟꯇꯀꯨꯃꯥꯔꯅ ꯕꯤꯁꯅꯨꯄꯨꯔ ꯗꯤꯁꯇ꯭ꯔꯤꯛꯀꯤ ꯃꯊꯧ ꯄꯥꯡꯊꯣꯛꯂꯤꯕ ꯄꯥꯎꯃꯤꯁꯤꯡꯕꯨꯁꯨ ꯂꯦꯡꯌꯥꯟꯐꯤ ꯑꯃꯁꯨꯡ ꯈꯨꯗꯣꯜꯄꯣꯠ ꯇꯝꯗꯨꯅ ꯄꯨꯛꯅꯤꯡ ꯊꯧꯒꯠꯈ꯭ꯔꯦ꯫ ꯉꯁꯤ ꯅꯝꯕꯣꯜ ꯀꯩꯊꯦꯜꯒꯤ ꯄꯕ꯭ꯂꯤꯛ ꯍꯣꯜꯗ ꯄꯥꯡꯊꯣꯛꯈꯤꯕ ꯊꯧꯔꯝꯗ ꯑꯣꯔꯒꯅꯥꯏꯖꯦꯁꯟ ꯑꯁꯤꯒꯤ ꯑꯦꯗꯚꯥꯏꯖꯔ M ꯏꯕꯣꯜ, ꯄ꯭ꯔꯁꯤꯗꯦꯟꯠ T ꯈꯥꯕ ꯑꯃꯁꯨꯡ ꯈꯨꯃꯟ ꯑꯃꯁꯨꯡ ꯋꯦꯠꯂꯦꯟ ꯑꯊꯣꯔꯤꯇꯤ ꯃꯅꯤꯄꯨꯔꯒꯤ ꯆꯤꯌꯥꯔꯃꯦꯟ ꯗꯥꯛꯇꯔ ꯈꯥꯉꯦꯝꯕꯝ ꯁꯪꯒꯣꯃꯧꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯁꯤꯅ ꯅꯥꯎꯔꯤꯌꯥ ꯄꯥꯈꯪꯂꯥꯛꯄ, ꯅꯝꯕꯣꯜ ꯀꯣꯟꯊꯧꯖꯝ, ꯋꯥꯡꯒꯣꯏ ꯑꯃꯁꯨꯡ ꯑꯣꯏꯅꯥꯝ ꯑꯦꯁꯦꯝꯕ꯭ꯂꯤ ꯀꯟꯁꯇꯤꯇ꯭ꯋꯦꯟꯁꯤꯒꯤ ꯀ꯭ꯂꯥꯁ 10 ꯑꯦꯛꯖꯥꯝꯗ ꯃꯥꯏ ꯄꯥꯛꯂꯛꯂꯕ ꯃꯍꯩꯔꯣꯏ 39 ꯑꯃꯗꯤ ꯀ꯭ꯂꯥꯁ 12 ꯑꯦꯛꯖꯥꯝꯗ ꯃꯥꯏ ꯄꯥꯛꯂꯛꯂꯕ ꯃꯍꯩꯔꯣꯏ ꯃꯥꯄꯟꯗ ꯁꯥꯏꯇꯦꯁꯟ ꯑꯃꯁꯨꯡ ꯁꯦꯜꯒꯤ ꯃꯅꯥ ꯄꯤꯗꯨꯅ ꯄꯨꯛꯅꯤꯡ ꯊꯧꯒꯠꯈꯤ꯫ ꯊꯧꯔꯝ ꯑꯁꯤꯗ MLAꯅ ꯍꯥꯏ, ꯃꯍꯩꯔꯣꯏꯁꯤꯡꯅ ꯄꯨꯟꯁꯤꯗ ꯃꯥꯏ ꯄꯥꯛꯄ ꯃꯤꯑꯣꯏ ꯑꯃ ꯑꯣꯏꯒꯦ ꯍꯥꯏꯔꯕꯗꯤ ꯌꯥꯔꯤꯃꯈꯩ ꯂꯥꯏꯔꯤꯛ ꯇꯝꯕ ꯅꯠꯇꯅ ꯑꯇꯣꯞꯄ ꯋꯥꯈꯜ ꯈꯜꯂꯣꯏꯗꯕꯅꯤ꯫ ꯀꯥꯟꯅꯗꯕꯗ ꯁ꯭ꯇ꯭ꯔꯤꯠ ꯄꯣꯂꯤꯇꯤꯛꯁꯇ ꯌꯥꯎꯁꯤꯜꯂꯣꯏꯗꯕꯅꯤ ꯑꯃꯗꯤ ꯀ꯭ꯂꯥꯁꯔꯨꯝꯗ ꯂꯩꯅꯕ ꯍꯣꯠꯅꯒꯗꯕꯅꯤ꯫ ꯂꯩꯕꯥꯛꯀꯤ ꯑꯇꯩ ꯏꯁꯨꯁꯤꯡꯗꯒꯤ ꯂꯥꯞꯅ ꯂꯩꯒꯗꯕꯅꯤ ꯍꯥꯏꯈꯤ꯫ ꯗ꯭ꯔꯒ ꯄꯦꯗꯂꯔ ꯑꯅꯤ ꯍꯦꯔꯣꯏꯟ ꯀꯤꯂꯣꯒ꯭ꯔꯥꯝ ꯍꯦꯟꯕꯒ ꯀꯣꯟꯅꯅ ꯐꯥꯔꯦ꯫ ꯄꯨꯂꯤꯁ ꯀꯟꯇ꯭ꯔꯣꯜ ꯔꯨꯝꯅ ꯊꯣꯛꯄ ꯆꯦꯔꯣꯜꯒꯤ ꯃꯇꯨꯡ ꯏꯟꯅ, ꯊꯥ ꯑꯁꯤꯒꯤ 19ꯗ ꯄꯨꯂꯤꯁꯅ ꯀꯛꯆꯤꯡ ꯗꯤꯁꯇ꯭ꯔꯤꯛꯀꯤ ꯏꯔꯣꯡ ꯆꯦꯁꯥꯕ ꯃꯌꯥꯏ ꯂꯩꯀꯥꯏꯗꯒꯤ MM ꯃꯨꯁꯇꯥꯀꯤꯝ, ꯆꯍꯤ 24, ꯑꯃꯁꯨꯡ MD Imtiyaz Ahmad, ꯆꯍꯤ 18 ꯀꯧꯕ ꯗ꯭ꯔꯒ ꯄꯦꯗꯂꯔ ꯅꯍꯥ ꯑꯅꯤ ꯂꯩꯁꯥꯡꯊꯦꯝ ꯈꯣꯡ ꯃꯅꯨꯡ ꯑꯦꯔꯤꯌꯥꯗꯒꯤ ꯍꯦꯔꯣꯏꯟ ꯕ꯭ꯔꯥꯎꯟ ꯁꯨꯒꯔ ꯒ꯭ꯔꯥꯝ 540 ꯑꯃꯁꯨꯡ ꯃꯥꯔꯨꯇꯤ ꯁꯨꯖꯨꯀꯤ ꯑꯦ ꯁ꯭ꯇꯥꯔ MN 06 LX 4506ꯀ ꯀꯣꯟꯅꯅ ꯐꯥꯔꯦ ꯍꯥꯏꯔꯤ꯫ ꯃꯤꯑꯣꯏ ꯑꯃ ꯅꯣꯡꯃꯩ ꯑꯅꯤꯒ ꯀꯣꯟꯅꯅ ꯐꯥꯔꯦ꯫ ꯁꯦꯀ꯭ꯌꯨꯔꯤꯇꯤ ꯐꯣꯔꯁꯅ ꯉꯔꯥꯡ ꯎꯔꯤꯄꯣꯛ ꯂꯥꯏ ꯈꯨꯂꯦꯝꯕꯤ ꯂꯩꯀꯥꯏꯗꯒꯤ ꯍꯧꯖꯤꯛꯅ ꯂꯥꯡꯒꯣꯜꯂꯩꯃ ꯈꯨꯂꯦꯟ ꯂꯩꯀꯥꯏꯗ ꯂꯩꯔꯕ ꯈꯨꯟꯗ꯭ꯔꯥꯛꯄꯝ ꯁꯇ꯭ꯌꯕꯍꯣꯟ ꯑꯦꯂꯥꯏꯁ ꯕꯣꯟ, 47 ꯀꯧꯕ ꯃꯤꯑꯣꯏ ꯑꯃ ꯃꯦꯒꯥꯖꯤꯟ ꯑꯃꯃꯝꯒ ꯀꯣꯟꯅꯅ ꯄꯣꯏꯟꯠ 32ꯒꯤ ꯄꯤꯁꯇꯣꯜ ꯑꯅꯤ, ꯅꯣꯡꯃꯩ ꯑꯁꯤꯒꯤ ꯃꯔꯨ 14 ꯌꯥꯎꯕ ꯕꯣꯛꯁ ꯑꯃꯒ ꯀꯣꯟꯅꯅ ꯐꯥꯔꯦ ꯍꯥꯏꯅ ꯄꯨꯂꯤꯁ ꯀꯟꯇ꯭ꯔꯣꯜ ꯔꯨꯝꯅ ꯐꯣꯡꯗꯣꯔꯛꯂꯤ꯫ UG group ꯑꯅꯤꯒꯤ ꯀꯦꯗꯔ ꯑꯃꯃꯝ ꯐꯥꯔꯦ꯫ ꯄꯨꯂꯤꯁꯅ ꯉꯔꯥꯡ ꯂꯧꯁꯥꯡꯈꯣꯡ ꯃꯈꯥ ꯂꯩꯀꯥꯏꯗꯒꯤ ꯀꯣꯟꯖꯦꯡꯕꯝ ꯗꯤꯂꯤꯚꯔ ꯑꯦꯂꯥꯏꯁ ꯊꯦꯝꯕꯨꯡ, 27 ꯀꯧꯕ ꯄ꯭ꯔꯤꯄꯥꯛꯀꯤ ꯀꯦꯗꯔ ꯑꯃ ꯏꯝꯐꯥꯜ ꯏꯟꯇꯔꯅꯦꯁꯅꯦꯜ ꯑꯦꯌꯥꯔꯄꯣꯔꯠꯀꯤ ꯊꯣꯛꯐꯝ ꯒꯦꯠ ꯃꯌꯥꯗꯒꯤ ꯐꯥꯔꯦ ꯍꯥꯏꯅ ꯄꯨꯂꯤꯁ ꯀꯟꯇ꯭ꯔꯣꯜ ꯔꯨꯝꯒꯤ ꯆꯦꯔꯣꯜ ꯑꯃꯅ ꯐꯣꯡꯗꯣꯔꯛꯂꯤ꯫ ꯑꯃꯔꯣꯝꯗ ꯆꯦꯔꯣꯜ ꯑꯁꯤꯅ ꯉꯔꯥꯡ ꯁꯦꯀ꯭ꯌꯨꯔꯤꯇꯤ ꯐꯣꯔꯁꯅ ꯃꯌꯥꯡ ꯂꯥꯡꯖꯤꯡ ꯇꯃꯥꯡꯗꯒꯤ TH ꯅꯥꯎꯕ ꯑꯦꯂꯥꯏꯁ ꯄꯥꯝꯃꯨꯕ, 31 ꯀꯧꯕ ꯀꯦꯗꯔ ꯑꯃꯁꯨꯡ ꯏꯝꯐꯥꯜ ꯋꯦꯁ ꯗꯤꯁꯇ꯭ꯔꯤꯛꯀꯤ ꯂꯝꯁꯥꯡ PSꯀꯤ ꯖꯨꯔꯤꯁꯗꯤꯛꯁꯟ ꯃꯅꯨꯡꯗ ꯂꯩꯔꯤꯕ ꯃꯍꯥꯛ ꯃꯁꯥꯒꯤ ꯌꯨꯝꯗꯒꯤ ꯐꯥꯔꯦ ꯍꯥꯏꯅꯁꯨ ꯐꯣꯡꯗꯣꯔꯛꯂꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯑꯃꯨꯛ ꯄꯤꯖꯔꯤ꯫ ꯈꯨꯗꯤꯡꯃꯛ ꯊꯦꯡꯅꯔꯒꯦ, ꯃꯤꯌꯥꯝꯅ ꯑꯦꯁꯦꯝꯕ꯭ꯂꯤ ꯌꯧꯅꯕ ꯊꯤꯟꯕꯤꯌꯨ, ꯕ꯭ꯔꯤꯟꯗꯥ꯫ ꯃꯊꯪ ꯆꯍꯤ 2027ꯀꯤ ꯑꯉꯟꯕ ꯁꯔꯨꯛꯇ ꯄꯥꯡꯊꯣꯛꯀꯗꯧꯔꯤꯕ 13ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯟꯗ ꯊꯧꯅꯥꯎꯖꯝ ꯕ꯭ꯔꯤꯟꯗꯥꯅ ꯌꯥꯏꯁ꯭ꯀꯨꯜ ꯑꯦꯁꯦꯝꯕ꯭ꯂꯤ ꯀꯟꯁꯇꯤꯇ꯭ꯌꯨꯟꯁꯤꯒꯤ ꯃꯤꯔꯦꯞ ꯑꯣꯏꯔꯒꯅꯤ ꯍꯥꯏꯅ ꯂꯥꯎꯊꯣꯛꯈ꯭ꯔꯦ꯫ ꯃꯊꯪ ꯆꯍꯤ 2027ꯀꯤ ꯐꯦꯕ꯭ꯔꯨꯋꯥꯔꯤ ꯅꯠꯇ꯭ꯔꯒ ꯃꯥꯔꯆꯀꯤ ꯑꯅꯤꯁꯨꯕ ꯆꯌꯣꯜ ꯐꯥꯎꯕꯒꯤ ꯃꯅꯨꯡꯗ ꯄꯥꯡꯊꯣꯛꯐꯝ ꯊꯣꯛꯂꯤꯕ ꯃꯅꯤꯄꯨꯔꯒꯤ 13ꯁꯨꯕ ꯑꯦꯁꯦꯝꯕ꯭ꯂꯤ ꯃꯤꯈꯜꯗ 14 ꯌꯥꯏꯁ꯭ꯀꯨꯜ ꯑꯦꯁꯦꯝꯕ꯭ꯂꯤ ꯀꯟꯁꯇꯤꯇ꯭ꯋꯦꯟꯁꯤꯒꯤ ꯃꯤꯔꯦꯞ ꯑꯣꯏꯔꯒꯅꯤ ꯍꯥꯏꯅ ꯊꯧꯅꯥꯎꯖꯝ ꯕ꯭ꯔꯤꯟꯗꯥꯅ ꯂꯥꯎꯊꯣꯛꯈ꯭ꯔꯦ꯫ ꯋꯥꯐꯝ ꯑꯁꯤ ꯉꯁꯤ ꯌꯥꯏꯁ꯭ꯀꯨꯜ ꯖꯃꯁꯊꯥꯟꯗ ꯂꯩꯕ ꯃꯍꯥꯛꯀꯤ ꯃꯌꯨꯝꯗ ꯄꯥꯡꯊꯣꯛꯄ ꯃꯤꯔꯦꯞ ꯑꯣꯏꯒꯅꯤ ꯂꯥꯎꯊꯣꯛꯄꯒꯤ ꯊꯧꯔꯝꯗ ꯃꯥꯅ ꯇꯤꯟꯈꯤꯕ ꯃꯤꯌꯥꯝꯗ ꯐꯣꯡꯗꯣꯛꯈꯤꯕꯅꯤ꯫ ꯇꯤ.ꯑꯩꯆ. ꯕ꯭ꯔꯤꯟꯗꯥꯅ ꯍꯥꯏ, ꯑꯩꯅ ꯂꯩꯉꯥꯛꯀꯤ ꯊꯕꯛ ꯇꯧꯔꯤꯉꯩꯗ ꯃꯅꯤꯄꯨꯔꯗ ꯂꯩꯔꯤꯕ ꯂꯩꯉꯥꯛ ꯑꯁꯤꯅ ꯆꯠꯊꯔꯛꯂꯤꯕ ꯄꯣꯂꯤꯁꯤꯁꯤꯡ ꯑꯁꯤ ꯑꯗꯨꯃꯛ ꯆꯠꯊꯗꯨꯅ ꯂꯩꯔꯕꯗꯤ ꯃꯅꯤꯄꯨꯔ ꯑꯁꯤ ꯂꯣꯏꯔꯒꯅꯤ ꯍꯥꯏꯕ ꯈꯪꯂꯛꯄꯗꯒꯤ ꯊꯕꯛꯇꯒꯤ ꯄꯣꯊꯥꯗꯨꯅ ꯃꯃꯥꯡꯒꯤ ꯏꯂꯦꯛꯁꯟꯗꯁꯨ ꯀꯟꯇꯦꯛ ꯇꯧꯔꯛꯈꯤꯕꯅꯤ꯫ ꯃꯤꯈꯜ ꯑꯗꯨꯗ ꯃꯥꯏ ꯄꯥꯛꯄ ꯉꯝꯈꯤꯗꯦ, ꯑꯗꯨꯕꯨ ꯃꯁꯤꯡ ꯌꯥꯝꯂꯕ ꯃꯤꯌꯥꯝꯒꯤ ꯁꯄꯣꯔꯠꯇꯤ ꯐꯪꯖꯈꯤ꯫ ꯍꯟꯗꯛ ꯑꯃꯨꯛ ꯊꯣꯔꯛꯂꯤꯕꯁꯤ ꯁ꯭ꯇꯦꯠ ꯑꯦꯁꯦꯝꯕ꯭ꯂꯤ ꯌꯧꯅ ꯆꯪꯗ꯭ꯔꯕꯗꯤ ꯑꯩꯅ ꯑꯃꯗꯤ ꯃꯅꯤꯄꯨꯔꯒꯤ ꯃꯤꯌꯥꯝꯅ ꯄꯥꯝꯂꯤꯕ, ꯄꯨꯔꯛꯅꯤꯡꯂꯤꯕ ꯑꯑꯣꯟꯕ ꯑꯃꯁꯨꯡ ꯄꯨꯔꯛꯄ ꯉꯝꯂꯣꯏ ꯍꯥꯏꯕ ꯈꯟꯕꯗꯒꯤ ꯐꯤꯔꯦꯞ ꯑꯁꯤ ꯂꯧꯕꯅꯤ ꯍꯥꯏꯈꯤ꯫ ꯃꯤꯌꯥꯝꯅ ꯑꯃꯨꯛꯇꯪ ꯅꯨꯡꯁꯤꯕꯤꯗꯨꯅ ꯑꯦꯁꯦꯝꯕ꯭ꯂꯤ ꯌꯧꯅ ꯊꯤꯟꯕꯤꯌꯨ꯫ ꯃꯇꯝꯗꯨꯗ ꯑꯦꯝ.ꯑꯦꯜ.ꯑꯦ. ꯑꯃꯅ ꯇꯧꯕ ꯉꯝꯕ ꯃꯤꯌꯥꯝꯒꯤ ꯂꯨꯆꯤꯡꯕ ꯑꯃ ꯑꯣꯏꯕꯒꯤ ꯆꯞ ꯆꯥꯕ ꯊꯧꯗꯥꯡ ꯂꯧꯗꯨꯅ ꯀꯗꯥꯏ ꯐꯥꯎꯕ ꯀꯔꯤ ꯊꯕꯛ ꯇꯧꯕ ꯌꯥꯏ ꯍꯥꯏꯕꯗꯨ ꯃꯤꯌꯥꯝꯗ ꯎꯠꯀꯅꯤ꯫ ꯌꯥꯏꯁ꯭ꯀꯨꯜ ꯑꯦꯁꯦꯝꯕ꯭ꯂꯤ ꯀꯟꯁꯇꯤꯇ꯭ꯋꯦꯟꯁꯤꯒꯤ ꯋꯥꯔꯗ 4 ꯑꯃꯁꯨꯡ ꯕꯨꯊ 38ꯒꯤ ꯑꯣꯏꯅ ꯁꯔꯨꯛ ꯌꯥꯗꯨꯅ ꯌꯥꯏꯁ꯭ꯀꯨꯜ ꯄꯤꯄꯜ ꯀꯥꯎꯟꯁꯤꯜ ꯁꯦꯝꯒꯅꯤ꯫ ꯃꯤꯌꯥꯝꯅ ꯁ꯭ꯀ꯭ꯔꯨꯇꯤꯅꯤ ꯇꯧꯔꯒ ꯊꯥꯒꯠꯂꯛꯄ ꯅꯣꯃꯤꯅꯤꯅ ꯀꯥꯎꯟꯁꯤꯜꯁꯤꯗ ꯑꯦꯝ.ꯑꯦꯜ.ꯑꯦ.ꯒꯤ ꯄꯋꯥꯔ ꯁꯤꯟꯅꯒꯅꯤ꯫ ꯂꯩꯉꯥꯛꯀꯤ ꯄꯣꯂꯤꯁꯤ ꯂꯦꯚꯦꯜꯗ ꯃꯤꯌꯥꯝꯅ ꯀꯝꯗꯧꯕ, ꯀꯩꯗꯧꯕ ꯌꯥꯏ ꯍꯥꯏꯕꯁꯤ ꯀꯥꯎꯟꯁꯤꯜ ꯑꯁꯤꯒꯤ ꯈꯨꯠꯊꯥꯡꯗ ꯃꯤꯌꯥꯝꯗ ꯁꯤꯟꯅꯒꯅꯤ꯫ ꯑꯑꯣꯟꯕ ꯑꯁꯤ ꯑꯩꯉꯣꯟꯗꯒꯤ ꯍꯧꯗ꯭ꯔꯒꯗꯤ ꯍꯧꯕ ꯅꯥꯏꯔꯣꯏꯗꯕꯅ ꯈꯨꯗꯤꯡꯃꯛ ꯊꯦꯡꯅꯔꯒꯦ꯫ ꯃꯗꯨꯒꯤꯗꯃꯛ ꯃꯤꯌꯥꯝꯅ ꯑꯦꯁꯦꯝꯕ꯭ꯂꯤ ꯌꯧꯅꯕ ꯊꯤꯟꯕꯤꯌꯨ꯫ ꯀꯔꯝꯕ ꯄꯣꯂꯤꯇꯤꯀꯦꯜ ꯄꯥꯔꯇꯤꯗ ꯂꯦꯞꯀꯗꯒꯦ ꯍꯥꯏꯕꯗꯨꯗꯤ ꯑꯦ.ꯁꯤ. ꯑꯁꯤꯒꯤ ꯑꯍꯜ ꯂꯃꯟꯁꯤꯡꯒ ꯇꯥꯟꯅꯔꯒ ꯂꯦꯞꯆꯒꯅꯤ ꯍꯥꯏꯈꯤ꯫ ꯒꯚꯔꯅꯔ ꯑꯦ.ꯀꯦ. ꯚꯜꯂꯥꯅ ꯂꯨꯆꯤꯡꯗꯨꯅ 12ꯁꯨꯕ ꯏꯟꯇꯔꯅꯦꯁꯅꯦꯜ ꯗꯦ ꯑꯣꯐ ꯌꯣꯒ ꯄꯥꯡꯊꯣꯛꯈ꯭ꯔꯦ꯫ ꯃꯥꯂꯦꯝꯒꯤ ꯃꯐꯝ ꯄꯨꯝꯅꯃꯛꯇ ꯄꯥꯡꯊꯣꯛꯄꯒꯨꯝ ꯁ꯭ꯇꯦꯠ ꯑꯁꯤꯗꯁꯨ ꯒꯚꯔꯅꯔ ꯑꯦ.ꯀꯦ. ꯚꯜꯂꯥꯅ ꯂꯨꯆꯤꯡꯗꯨꯅ ꯈꯨꯃꯟ ꯂꯝꯄꯥꯛꯀꯤ ꯏꯟꯗꯣꯔ ꯁ꯭ꯇꯦꯗꯤꯌꯝꯗ ꯁ꯭ꯇꯦꯠꯀꯤ ꯊꯥꯛꯇ ꯊꯧꯔꯝ ꯑꯁꯤ ꯃꯥꯏ ꯄꯥꯛꯅ ꯄꯥꯡꯊꯣꯛꯈ꯭ꯔꯦ꯫ ꯊꯧꯔꯝꯒꯤ ꯃꯅꯨꯡ ꯆꯟꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯀꯣꯜꯀꯇꯥꯗ ꯄꯥꯡꯊꯣꯛꯄ ꯅꯨꯃꯤꯠ ꯑꯁꯤꯒꯤ ꯊꯧꯔꯝꯒ ꯃꯔꯤ ꯂꯩꯅꯅ ꯂꯩꯕꯥꯛ ꯑꯁꯤꯒꯤ ꯃꯤꯌꯥꯝꯗ ꯄꯤꯈꯤꯕ ꯄꯥꯎꯖꯦꯜꯁꯨ ꯂꯥꯏꯚ ꯁ꯭ꯇ꯭ꯔꯤꯃꯤꯡ ꯇꯧꯗꯨꯅ ꯌꯦꯡꯃꯤꯟꯅꯈꯤ꯫ ꯈꯨꯃꯟ ꯂꯝꯄꯥꯛꯀꯤ ꯊꯧꯔꯝꯗ ꯃꯍꯩꯔꯣꯏꯁꯤꯡ, ꯂꯩꯉꯥꯛꯀꯤ ꯑꯦꯝꯄ꯭ꯂꯣꯌꯤꯁꯤꯡ, ꯌꯣꯒꯕꯨ ꯅꯨꯡꯁꯤꯖꯕ ꯁꯦꯀ꯭ꯌꯨꯔꯤꯇꯤ ꯄꯥꯔꯁꯅꯦꯜꯁꯤꯡ ꯑꯃꯁꯨꯡ ꯃꯤꯌꯥꯝ ꯌꯥꯎꯅ ꯃꯤꯑꯣꯏ 1000 ꯍꯦꯟꯕꯅ ꯁꯔꯨꯛ ꯌꯥꯈꯤ꯫ ꯊꯧꯔꯝꯒꯤ ꯃꯅꯨꯡ ꯆꯟꯅ ꯒꯚꯔꯅꯔꯅ ꯃꯤꯄꯨꯝ ꯈꯨꯗꯤꯡꯃꯛꯅ ꯅꯨꯃꯤꯠ ꯈꯨꯗꯤꯡꯒꯤ ꯍꯩꯅꯕꯤ ꯑꯣꯏꯒꯗꯕꯅꯤ ꯍꯥꯏꯕꯒꯤ ꯋꯥꯈꯜ ꯐꯣꯡꯗꯣꯛꯂꯗꯨꯅ ꯌꯣꯒꯥ ꯑꯥꯁꯅꯥꯁ ꯄꯥꯡꯊꯣꯛꯈꯤ꯫ ꯊꯧꯔꯝ ꯑꯁꯤꯗ ꯆꯤꯐ ꯃꯤꯅꯤꯁꯇꯔ ꯋꯥꯏ ꯈꯦꯝꯆꯥꯟ, ꯍꯣꯝ ꯃꯤꯅꯤꯁꯇꯔ ꯒꯣꯕꯤꯟꯗꯥꯁ ꯀꯣꯟꯊꯧꯖꯝ, ꯑꯦꯝ.ꯑꯦꯜ.ꯑꯦ.ꯁꯤꯡ ꯑꯃꯗꯤ ꯆꯤꯐ ꯁꯦꯀ꯭ꯔꯦꯇꯔꯤꯁꯨ ꯁꯔꯨꯛ ꯌꯥꯈꯤ꯫ ꯉꯁꯤꯒꯤ ꯊꯧꯔꯝ ꯑꯁꯤ ꯌꯣꯒꯥ ꯐꯣꯔ ꯍꯦꯜꯗꯤ ꯑꯦꯖꯤꯡ ꯍꯥꯏꯕ ꯄꯥꯟꯗꯝꯗ ꯄꯥꯡꯊꯣꯛꯄꯅꯤ ꯍꯥꯏꯔꯤ꯫ ꯑꯦ.ꯇꯤꯒꯤ ꯈꯨꯜ ꯉꯥꯛꯄ ꯇꯦꯡꯒꯣꯜꯂꯣꯏꯁꯤꯡ ꯐꯥꯖꯤꯟꯈꯤꯕꯒꯤ ꯃꯥꯌꯣꯛꯇ ꯃꯐꯝ ꯀꯌꯥꯗ ꯅꯨꯄꯤ ꯂꯨꯞꯁꯤꯡꯅ ꯈꯣꯡꯖꯪ ꯆꯪꯁꯤꯟꯕ ꯍꯧꯔꯛꯂꯦ꯫ ꯐꯥꯖꯤꯟꯈꯤꯕ ꯑꯔꯝꯕꯥꯏꯒꯤ ꯏꯆꯥ ꯃꯔꯤ ꯅꯨꯃꯤꯠ 3ꯅꯤꯒꯤ ꯃꯅꯨꯡꯗ ꯊꯥꯗꯣꯔꯛꯇ꯭ꯔꯕꯗꯤ ꯃꯃꯥ ꯑꯣꯏꯕꯤꯁꯤꯡꯅ ꯈꯣꯡꯖꯪ ꯆꯪꯁꯤꯜꯂꯒꯅꯤ꯫ ꯀ꯭ꯋꯥꯀꯩꯊꯦꯜ ꯑꯄꯨꯟꯕ ꯃꯩꯔꯥ ꯄꯥꯏꯕꯤ ꯂꯨꯞ꯫ ꯃꯅꯤꯄꯨꯔ ꯄꯨꯂꯤꯁ, ꯁꯤ.ꯑꯥꯔ.ꯄꯤ.ꯑꯦꯐ ꯑꯃꯗꯤ ꯑꯦꯟ.ꯑꯥꯏ.ꯑꯦꯅ ꯑꯔꯥꯝꯕꯥꯏ ꯇꯦꯡꯒꯣꯜ ꯑꯦ.ꯇꯤꯒꯤ ꯇꯦꯡꯒꯣꯜꯂꯣꯏꯁꯤꯡ ꯐꯥꯖꯤꯟꯈꯤꯕꯒꯤ ꯃꯥꯌꯣꯛꯇ ꯃꯐꯝ ꯀꯌꯥꯗ ꯃꯩꯔꯥ ꯄꯥꯏꯕꯤ ꯂꯨꯞꯁꯤꯡꯅ ꯈꯣꯡꯖꯪ ꯆꯪꯁꯤꯟꯕ ꯍꯧꯔꯛꯈ꯭ꯔꯦ꯫ ꯁꯦꯀ꯭ꯌꯨꯔꯤꯇꯤ ꯐꯣꯔꯁꯅ ꯊꯥ ꯑꯁꯤꯒꯤ 19ꯗ ꯑꯔꯥꯝꯕꯥꯏ ꯇꯦꯡꯒꯣꯜꯒꯤ ꯊꯧꯃꯤ ꯃꯔꯤ ꯐꯥꯈꯤꯕꯕꯨ ꯀ꯭ꯋꯥꯀꯩꯊꯦꯜ ꯑꯄꯨꯟꯕ ꯃꯩꯔꯥ ꯄꯥꯏꯕꯤ ꯂꯨꯞ, ꯀꯦ.ꯑꯦ.ꯑꯦꯜ.ꯑꯦꯝ.ꯄꯤ.ꯑꯦꯜꯅ ꯌꯥꯅꯤꯡꯗꯕ ꯐꯣꯡꯗꯣꯛꯇꯨꯅ ꯃꯈꯣꯏ ꯃꯔꯤ ꯅꯨꯃꯤꯠ 3ꯅꯤꯒꯤ ꯃꯅꯨꯡꯗ ꯊꯥꯗꯣꯔꯛꯀꯗꯕꯅꯤ ꯍꯥꯏꯅ ꯉꯁꯤ ꯋꯥꯀꯠ ꯈꯣꯡꯖꯪ ꯆꯪꯁꯤꯟꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯍꯛꯆꯥꯡ ꯐꯕꯗ ꯄꯨꯛꯅꯤꯡ ꯋꯥꯈꯜꯁꯨ ꯐꯍꯟꯕ ꯃꯊꯧ ꯇꯥꯏ, ꯑꯦꯝ.ꯑꯦꯜ.ꯑꯦ ꯔꯥꯃꯦꯁꯣꯔ꯫ ꯑꯩꯈꯣꯏ ꯃꯤꯑꯣꯏꯕꯅ ꯍꯛꯆꯥꯡ ꯐꯅ ꯊꯝꯅꯅꯕꯒꯤꯗꯃꯛ ꯄꯨꯛꯅꯤꯡ ꯋꯥꯈꯜꯁꯨ ꯐꯅ ꯊꯝꯕ ꯃꯊꯧ ꯇꯥꯏ ꯍꯥꯏꯅ ꯀꯛꯆꯤꯡꯒꯤ ꯑꯦꯝ.ꯑꯦꯜ.ꯑꯦ ꯃꯌꯥꯡꯂꯝꯕꯝ ꯔꯥꯃꯦꯁꯣꯔꯅ ꯐꯣꯡꯗꯣꯛꯈ꯭ꯔꯦ꯫ ꯋꯥꯐꯝ ꯑꯁꯤ ꯉꯁꯤ ꯀꯛꯆꯤꯡ ꯗꯤꯁꯇ꯭ꯔꯤꯛ ꯌꯣꯒꯥꯁꯅꯥ ꯁ꯭ꯄꯣꯔꯠꯁ ꯑꯦꯁꯣꯁꯤꯌꯦꯁꯟ, ꯀꯦ.ꯗꯤ.ꯋꯥꯏ.ꯑꯦꯁ.ꯑꯦ, ꯑꯃꯁꯨꯡ District Yoga Training and Research Association, ꯗꯤ.ꯋꯥꯏ.ꯇꯤ.ꯑꯥꯔ.ꯑꯦꯅ ꯁꯤꯟꯗꯨꯅ ꯀꯛꯆꯤꯡ ꯆꯨꯝꯅꯥꯡ ꯂꯩꯀꯥꯏ ꯀꯝꯃ꯭ꯌꯨꯅꯤꯇꯤ ꯍꯣꯜꯗ ꯉꯁꯤ ꯃꯥꯂꯦꯝꯒꯤ ꯃꯐꯝ ꯀꯌꯥꯗ ꯄꯥꯡꯊꯣꯛꯅꯈꯤꯕꯒꯨꯝ 12ꯁꯨꯕ ꯃꯥꯂꯦꯝꯒꯤ ꯌꯣꯒ ꯅꯨꯃꯤꯠ ꯄꯥꯡꯊꯣꯛꯈꯤꯕꯗ ꯑꯊꯣꯏꯕ ꯃꯤꯊꯨꯡ ꯑꯣꯏꯅ ꯁꯔꯨꯛ ꯌꯥꯗꯨꯅ ꯃꯍꯥꯛꯅ ꯐꯣꯡꯗꯣꯛꯈꯤꯕꯅꯤ꯫ ꯌꯣꯒ ꯐꯣꯔ ꯍꯦꯜꯗꯤ ꯑꯦꯖꯤꯡ ꯍꯥꯏꯕ ꯊꯤꯝꯗ ꯄꯥꯡꯊꯣꯛꯈꯤꯕ ꯊꯧꯔꯝꯗꯨꯗ ꯀꯛꯆꯤꯡ ꯃ꯭ꯌꯨꯅꯤꯁꯤꯄꯥꯜ ꯀꯥꯎꯟꯁꯤꯜꯒꯤ ꯀꯤꯌꯥꯔꯇꯦꯀꯔ ꯆꯦꯌꯥꯔꯄꯔꯁꯟ ꯅꯥꯎꯔꯦꯝ ꯁꯖꯤꯠ ꯀꯨꯃꯥꯔ, ꯀꯥꯎꯟꯁꯤꯜ ꯑꯁꯤꯒꯤ ꯀꯤꯌꯥꯔꯇꯦꯀꯔ ꯀꯥꯎꯟꯁꯤꯂꯔꯁꯤꯡ ꯑꯦꯁ ꯄ꯭ꯔꯤꯃꯤꯇꯥ, ꯑꯦꯟ ꯃꯦꯃꯤ ꯑꯃꯁꯨꯡ ꯄꯤ ꯁꯅꯥꯍꯜ, ꯗꯤ.ꯋꯥꯏ.ꯇꯤ.ꯑꯥꯔ.ꯑꯦ ꯑꯃꯁꯨꯡ ꯀꯦ.ꯗꯤ.ꯋꯥꯏ.ꯑꯦꯁ.ꯑꯦꯒꯤ ꯑꯦꯗꯚꯥꯏꯖꯔ ꯑꯦꯟ ꯑꯃꯨꯌꯥꯏꯃꯅ ꯑꯈꯟꯅꯕ ꯃꯤꯊꯨꯡꯁꯤꯡ ꯑꯃꯗꯤ ꯗꯤ.ꯋꯥꯏ.ꯇꯤ.ꯑꯥꯔ.ꯑꯦꯒꯤ ꯄ꯭ꯔꯁꯤꯗꯦꯟꯠ ꯑꯦꯟ ꯃꯨꯅꯥꯜ ꯑꯃꯁꯨꯡ ꯀꯦ.ꯗꯤ.ꯋꯥꯏ.ꯑꯦꯁ.ꯑꯦꯒꯤ ꯄ꯭ꯔꯁꯤꯗꯦꯟꯠ ꯑꯦꯟ ꯏꯕꯣꯝꯆꯥ ꯑꯅꯤꯅ ꯊꯧꯔꯝ ꯃꯄꯨꯁꯤꯡ ꯑꯣꯏꯅ ꯁꯔꯨꯛ ꯌꯥꯈꯤ ꯍꯥꯏꯔꯤ꯫ ꯂꯣꯏꯁꯤꯜꯂꯛꯄꯗ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯑꯃꯨꯛ ꯄꯤꯖꯔꯤ꯫ ꯑꯋꯥꯡ ꯅꯣꯡꯄꯣꯛꯇ ꯂꯧꯃꯤꯁꯤꯡꯅ ꯅꯣꯡ ꯉꯥꯏꯅꯔꯤꯉꯩ ꯃꯦꯘꯥꯂꯌꯗꯗꯤ ꯍꯩꯊꯈ꯭ꯔꯦ꯫ ꯀꯨꯝꯒꯤ ꯅꯣꯡ ꯌꯧꯔꯛꯈ꯭ꯔꯕꯁꯨ ꯑꯋꯥꯡ ꯅꯣꯡꯄꯣꯛ ꯂꯝꯗꯝꯗ ꯅꯣꯡ ꯋꯥꯅ ꯆꯨꯕꯗꯒꯤ ꯃꯐꯝ ꯑꯌꯥꯝꯕꯗ ꯂꯧꯃꯤꯁꯤꯡꯅ ꯆꯍꯤ ꯑꯃꯒꯤ ꯂꯧꯎ ꯁꯤꯡꯎꯕꯒꯤ ꯊꯕꯛ ꯄꯥꯏꯈꯠꯄ ꯌꯥꯗꯅ ꯅꯣꯡ ꯉꯥꯏꯗꯨꯅ ꯂꯩꯅꯔꯤꯉꯩ ꯉꯔꯥꯡ ꯃꯦꯘꯥꯂꯌꯒꯤ ꯃꯣꯟꯁꯤꯟꯔꯥꯝ ꯈꯨꯡꯒꯪꯗꯗꯤ ꯅꯣꯡ ꯍꯩꯊꯈ꯭ꯔꯦ꯫ ꯄꯨꯡ 24ꯗ ꯃꯤꯂꯤꯃꯤꯇꯔ 530 ꯌꯧꯅ ꯃꯨꯟꯁꯤꯟꯔꯥꯝꯗ ꯆꯨꯈꯤꯕ ꯅꯣꯡ ꯑꯁꯤ ꯂꯩꯕꯥꯛ ꯑꯁꯤꯒꯤ ꯅꯣꯡ ꯋꯥꯠꯅ ꯆꯨꯒꯟꯕ ꯃꯐꯝ ꯍꯥꯏꯕꯗꯤ ꯑꯦꯔꯤꯗ ꯔꯤꯖꯟꯗ ꯊꯥ 6ꯔꯣꯝꯒꯤ ꯃꯇꯝꯗ ꯆꯨꯕ ꯅꯣꯡꯒꯤ ꯆꯥꯡꯒ ꯃꯥꯟꯅꯩ ꯍꯥꯏꯔꯤ꯫ ꯀꯨꯝꯒꯤ ꯅꯣꯡ ꯌꯧꯔꯛꯈ꯭ꯔꯕꯁꯨ ꯅꯣꯡ ꯆꯨꯕꯒꯤ ꯆꯥꯡ ꯃꯥꯟꯅꯗꯕꯅ ꯃꯔꯝ ꯑꯣꯏꯔꯒ ꯑꯋꯥꯡ ꯅꯣꯡꯄꯣꯛꯀꯤ ꯃꯐꯝ ꯀꯌꯥꯗ ꯂꯧꯎ ꯁꯤꯡꯎꯕꯒꯤ ꯊꯕꯛ ꯄꯥꯏꯈꯠꯄꯗ ꯈꯨꯗꯣꯡꯆꯥꯗꯕ ꯃꯥꯌꯣꯛꯅꯗꯨꯅ ꯂꯩꯔꯤ꯫ ꯅꯣꯡ ꯆꯨꯕꯒꯤ ꯆꯥꯡ ꯃꯥꯟꯅꯔꯛꯇꯕꯁꯤ ꯏꯟꯗꯤꯌꯥꯒꯤ ꯑꯇꯣꯞꯄ ꯃꯐꯝꯗ ꯈꯛꯇ ꯅꯠꯇꯅ ꯑꯋꯥꯡ ꯅꯣꯡꯄꯣꯛ ꯂꯝꯗꯝꯗꯁꯨ ꯃꯍꯧꯁꯥꯒꯤ ꯈꯜ ꯀꯥꯏꯊꯔꯛꯄꯒꯤ ꯃꯃꯤ ꯇꯥꯔꯛꯄꯅꯤ ꯍꯥꯏꯔꯤ꯫ ꯅꯥꯀꯟ ꯑꯃꯔꯣꯝꯗ ꯃꯦꯘꯥꯂꯌꯒꯤ ꯃꯐꯝ ꯀꯌꯥꯗ ꯉꯔꯥꯡ ꯑꯀꯟꯕ ꯅꯣꯡ ꯆꯨꯈꯤꯕ ꯑꯗꯨꯅ ꯃꯔꯝ ꯑꯣꯏꯔꯒ ꯁꯤꯂꯣꯡ ꯑꯃꯁꯨꯡ ꯗꯥꯎꯀꯤꯒꯤ ꯃꯔꯛꯇ ꯂꯩꯔꯤꯕ ꯅꯦꯁꯅꯦꯜ ꯍꯥꯏꯋꯦꯒꯤ ꯁꯔꯨꯛꯇ ꯆꯤꯡ ꯅꯤꯡꯈꯥꯏꯗꯨꯅ ꯂꯝꯕꯤ ꯐꯥꯎꯅꯈꯤꯗ꯭ꯔꯦ꯫ ꯆꯤꯡ ꯅꯤꯡꯈꯥꯏꯕꯒꯤ ꯊꯧꯗꯣꯛ ꯑꯗꯨꯗ ꯑꯁꯣꯛ ꯑꯄꯟ ꯌꯥꯎꯈꯤꯕꯒꯤ ꯔꯤꯄꯣꯔꯠꯇꯤ ꯐꯪꯗꯦ꯫ ꯑꯗꯨꯕꯨ ꯅꯤꯡꯈꯥꯏꯔꯤꯕ ꯆꯤꯡꯒꯤ ꯁꯔꯨꯛ ꯑꯁꯤ ꯁꯦꯡꯗꯣꯛꯅꯕ ꯍꯣꯠꯅꯕꯗ ꯅꯨꯃꯤꯠ ꯈꯔꯅꯤꯗꯤ ꯆꯪꯈꯤꯒꯅꯤ ꯍꯥꯏꯅ ꯑꯊꯣꯔꯤꯇꯤꯁꯤꯡꯅ ꯐꯣꯡꯗꯣꯛꯈꯤ꯫ ꯀꯣꯀ꯭ꯔꯣꯁꯅ ꯆꯪꯁꯤꯜꯂꯛꯂꯤꯕ ꯈꯣꯡꯖꯪ ꯑꯁꯤꯗ ꯂꯧꯃꯤꯁꯤꯡꯅ ꯁꯧꯒꯠꯄꯤꯌꯨ, ꯑꯚꯤꯖꯤꯠ ꯗꯤꯞꯀꯦ꯫ ꯀꯣꯀ꯭ꯔꯣꯁ ꯖꯅꯇꯥ ꯄꯥꯔꯇꯤ, CJPꯅ ꯏꯖꯨꯀꯦꯁꯟ ꯃꯤꯅꯤꯁꯇꯔ ꯙꯔꯃꯦꯟꯗ꯭ꯔ ꯄ꯭ꯔꯙꯥꯟ ꯐꯝ ꯊꯥꯗꯣꯛꯀꯗꯕꯅꯤ ꯑꯃꯁꯨꯡ ꯃꯍꯩꯔꯣꯏ ꯀꯌꯥꯒꯤ ꯄꯨꯟꯁꯤ ꯃꯥꯡꯍꯟꯕꯒꯤꯗꯃꯛ ꯁꯦꯟꯇꯔꯅ ꯆꯩꯆꯥꯛ ꯄꯨꯒꯗꯕꯅꯤ ꯍꯥꯏꯅ ꯅ꯭ꯌꯨ ꯗꯦꯜꯂꯤꯒꯤ ꯖꯟꯇꯔ ꯃꯟꯇꯔꯗ ꯉꯔꯥꯡꯗꯒꯤ ꯍꯧꯅ ꯑꯅꯤꯁꯨꯕ ꯈꯣꯡꯖꯪ ꯍꯧꯈ꯭ꯔꯕ ꯃꯇꯨꯡ ꯉꯁꯤ ꯃꯈꯥ ꯇꯥꯅ ꯈꯣꯡꯖꯪ ꯆꯪꯁꯤꯟꯕꯗ ꯀꯣꯀ꯭ꯔꯣꯁꯀꯤ ꯂꯨꯆꯤꯡꯕ ꯑꯚꯤꯖꯤꯠ ꯗꯤꯞꯀꯦꯅ ꯂꯩꯕꯥꯛ ꯑꯁꯤꯒꯤ ꯂꯧꯃꯤꯁꯤꯡꯗ ꯅꯍꯥꯁꯤꯡꯒꯤ ꯈꯣꯡꯖꯪ ꯑꯁꯤꯕꯨ ꯁꯧꯒꯠꯄꯤꯌꯨ ꯍꯥꯏꯅ ꯑꯄꯤꯜ ꯇꯧꯈ꯭ꯔꯦ꯫ ꯃꯍꯥꯛꯅ ꯍꯥꯏ, ꯂꯧꯎ ꯁꯤꯡꯎꯒ ꯃꯔꯤ ꯂꯩꯅꯕ ꯏꯍꯧꯗ ꯈꯣꯡꯖꯪ ꯆꯪꯁꯤꯟꯈꯤꯕ ꯃꯇꯝꯗ ꯂꯧꯃꯤꯁꯤꯡꯒ ꯃꯍꯩꯔꯣꯏ ꯑꯃꯗꯤ ꯅꯍꯥꯁꯤꯡꯒ ꯄꯨꯟꯅ ꯂꯦꯞꯃꯤꯟꯅꯗꯨꯅ ꯈꯣꯡꯖꯪ ꯆꯪꯁꯤꯟꯕꯗ ꯆꯥꯎꯅ ꯃꯥꯏ ꯄꯥꯛꯈꯤ꯫ ꯍꯧꯖꯤꯛ ꯅꯍꯥ ꯑꯃꯗꯤ ꯃꯍꯩꯔꯣꯏꯁꯤꯡꯅ ꯖꯁꯇꯤꯁ ꯐꯪꯍꯟꯕꯤꯌꯨ ꯍꯥꯏꯅ ꯈꯣꯡꯖꯪ ꯆꯪꯁꯤꯜꯂꯛꯂꯤꯕꯁꯤꯗ ꯂꯧꯃꯤꯁꯤꯡꯅ ꯃꯇꯦꯡ ꯄꯥꯡꯕꯤꯔꯕꯗꯤ ꯆꯥꯎꯅ ꯃꯥꯏ ꯄꯥꯛꯀꯅꯤ ꯑꯃꯁꯨꯡ ꯂꯩꯕꯥꯛ ꯑꯁꯤꯒꯤ ꯏꯖꯨꯀꯦꯁꯟ ꯁꯤꯁꯇꯦꯝ ꯁꯦꯝꯗꯣꯛꯄ ꯉꯝꯒꯅꯤ ꯊꯥꯖꯩ ꯍꯥꯏꯈꯤ꯫ ꯉꯁꯤ ꯈꯣꯡꯖꯪ ꯆꯪꯁꯤꯟꯕꯗ ꯁꯔꯨꯛ ꯌꯥꯈꯤꯕꯁꯤꯡꯅ ꯁ꯭ꯇꯤꯜꯒꯤ ꯄꯨꯈꯝ ꯑꯃꯁꯨꯡ ꯆꯃꯁ ꯄꯨꯔꯛꯇꯨꯅ ꯊꯤꯜꯂꯒ ꯂꯩꯉꯥꯛꯀꯤ ꯃꯥꯌꯣꯛꯇ ꯈꯣꯜꯂꯥꯎ ꯀꯌꯥ ꯂꯥꯎꯈꯤ꯫ ꯔꯥꯝ ꯃꯟꯗꯤꯔꯒꯤ ꯋꯥꯊꯣꯛ, CCTVꯒꯤ ꯐꯨꯇꯦꯖ ꯁꯦꯝꯗꯣꯛꯅꯕ ꯍꯣꯠꯅꯔꯝꯕ ꯊꯦꯡꯅꯈ꯭ꯔꯦ꯫ ꯑꯖꯣꯙ꯭ꯌꯥꯗ ꯁꯥꯈꯤꯕ ꯔꯥꯝ ꯃꯟꯗꯤꯔꯗ ꯃꯤꯌꯥꯝꯅ ꯀꯠꯂꯛꯈꯤꯕ ꯗꯣꯅꯦꯁꯟꯒꯤ ꯁꯦꯟꯐꯝꯁꯤꯡꯒꯤ ꯃꯇꯥꯡꯗ ꯑꯆꯧꯕ ꯁ꯭ꯀꯥꯝ ꯑꯃ ꯇꯧꯔꯝꯕꯗꯒꯤ ꯃꯁꯤꯒꯤ ꯃꯇꯥꯡꯗ ꯁꯦꯝꯈꯤꯕ ꯁ꯭ꯄꯦꯁꯦꯜ ꯏꯟꯚꯦꯁꯇꯤꯒꯦꯁꯟ ꯇꯤꯝ, SITꯅ ꯊꯤꯖꯤꯜꯂꯛꯄꯗ ꯂꯥꯏꯁꯪ ꯑꯁꯤꯒꯤ CCTVꯒꯤ ꯐꯨꯇꯦꯖꯁꯤꯡ ꯀꯛꯊꯠꯅꯕ ꯑꯃꯁꯨꯡ ꯁꯦꯝꯗꯣꯛ ꯁꯦꯝꯖꯤꯟ ꯇꯧꯅꯕ ꯍꯣꯠꯅꯔꯝꯕꯗꯒꯤ ꯊꯧꯑꯣꯡ ꯊꯦꯡꯅꯈ꯭ꯔꯦ꯫ ꯂꯣꯏꯅꯅ ꯊꯧꯑꯣꯡ ꯑꯁꯤꯅ ꯊꯤꯕ ꯍꯨꯝꯕꯒꯤ ꯊꯕꯛ ꯆꯠꯊꯕꯗ ꯆꯥꯎꯅ ꯑꯄꯟꯕ ꯑꯣꯏꯍꯜꯂꯦ ꯍꯥꯏꯔꯤ꯫ ꯑꯦꯖꯦꯟꯁꯤꯒꯤ ꯄꯥꯎꯅ ꯍꯥꯏꯕꯗ, ꯂꯥꯏꯁꯪ ꯑꯁꯤꯒꯤ ꯇꯣꯉꯥꯟ ꯇꯣꯉꯥꯟꯕ ꯃꯐꯝꯗ ꯊꯝꯕ CCTVꯁꯤꯡꯒꯤ ꯃꯅꯨꯡꯗꯒꯤ ꯃꯤꯌꯥꯝꯅ ꯁꯦꯜ ꯄꯤꯊꯣꯛ ꯄꯤꯁꯤꯟ ꯇꯧꯕ ꯑꯃꯁꯨꯡ ꯁꯦꯜ ꯃꯁꯤꯡ ꯊꯤꯐꯝ ꯑꯣꯏꯕ ꯃꯐꯝꯒꯤ CCTV ꯐꯨꯇꯦꯖꯁꯤꯡ ꯀꯛꯊꯠꯂꯝꯕ ꯊꯦꯡꯅꯈꯤ ꯍꯥꯏꯔꯤ꯫ ꯆꯩꯔꯛꯁꯤꯗ ꯂꯥꯏꯁꯪ ꯑꯁꯤꯒꯤ ꯐꯪꯁꯅꯔꯤ ꯑꯃꯁꯨꯡ ꯂꯥꯏꯁꯪ ꯑꯁꯤꯒ ꯃꯔꯤ ꯂꯩꯅꯕ ꯇ꯭ꯔꯁꯀꯤ ꯑꯣꯐꯤꯁ ꯕꯤꯌꯥꯔꯔꯁꯤꯡꯗ ꯀꯦꯁ ꯑꯁꯤ ꯊꯤꯖꯤꯜꯂꯤꯕ SITꯅ ꯑꯖꯣꯙ꯭ꯌꯥ ꯊꯥꯗꯣꯛꯇꯨꯅ ꯆꯠꯇꯅꯕ ꯈꯪꯍꯟꯈ꯭ꯔꯦ ꯍꯥꯏꯔꯤ꯫ ꯚꯤꯌꯦꯠꯅꯥꯝꯒꯤ ꯂꯥꯟꯗ USꯅ ꯆꯥꯛ ꯇꯥꯡꯕ ꯊꯣꯛꯍꯟꯅꯕ ꯁꯤꯖꯤꯟꯅꯈꯤꯕ ꯑꯦꯖꯦꯟꯠ ꯑꯣꯔꯦꯟꯖꯒ ꯃꯥꯟꯅꯕ ꯀꯦꯃꯤꯀꯦꯜ ꯏꯟꯗꯤꯌꯥꯗ ꯅꯥꯄꯤ ꯍꯤꯗꯥꯛ ꯑꯣꯏꯅ ꯁꯤꯖꯤꯟꯅꯔꯤ꯫ ꯂꯩꯕꯥꯛ ꯑꯁꯤꯒꯤ ꯏꯃꯨꯡ ꯀꯌꯥꯗ ꯅꯨꯃꯤꯠ ꯈꯨꯗꯤꯡꯒꯤ ꯆꯠꯅꯔꯤꯕ ꯆꯥꯛ ꯑꯃꯁꯨꯡ ꯑꯇꯣꯞꯄ ꯆꯤꯟꯖꯥꯛꯁꯤꯡ ꯑꯁꯤ ꯀꯦꯟꯁꯔ ꯄꯣꯛꯍꯜꯂꯤ ꯍꯥꯏꯅ ꯌꯨꯔꯣꯞꯇ ꯑꯊꯤꯡꯕ ꯊꯝꯈ꯭ꯔꯤꯕꯁꯤ ꯍꯨ ꯆꯦꯜꯂꯕ ꯀꯦꯃꯤꯀꯦꯜ ꯀꯌꯥ ꯁꯤꯖꯤꯟꯅꯗꯨꯅ ꯄꯨꯊꯣꯛꯄꯗꯒꯤꯅꯤ ꯍꯥꯏꯅ ꯑꯦꯖꯦꯟꯁꯤꯒꯤ ꯄꯥꯎꯅ ꯐꯣꯡꯗꯣꯔꯛꯂꯤ꯫ ꯇꯥꯃꯤꯜ ꯅꯥꯗꯨꯒꯤ ꯐꯦꯛꯇꯔꯤꯗ ꯑꯦꯃꯣꯅꯤꯌꯥ ꯂꯤꯛ ꯑꯣꯏꯕꯗꯒꯤ ꯅꯨꯄꯤ ꯇꯔꯦꯠ ꯁꯤꯔꯦ꯫ ꯏꯟꯗꯤꯌꯥꯅ ꯔꯁꯤꯌꯥ ꯑꯃꯁꯨꯡ USEꯗꯒꯤ ꯊꯥꯎ ꯂꯩꯕꯒꯤ ꯆꯥꯡ ꯋꯥꯡꯈꯤ꯫ ꯀꯄ꯭ꯂꯔ꯫ ꯅꯥꯁꯥꯒꯤ ꯑꯥꯔꯇꯦꯃꯤꯁ ꯊꯥꯔꯗ ꯁ꯭ꯇꯦꯖ ꯃꯤꯁꯟꯗ ꯅꯨꯄꯤ ꯀ꯭ꯔꯨ ꯌꯥꯎꯍꯟꯗꯅꯕ ꯋꯥꯔꯦꯞ ꯂꯧꯈ꯭ꯔꯦ꯫ National Aeronautics and Space Administration, ꯅꯥꯁꯥꯅ ꯄꯥꯏꯈꯠꯀꯗꯧꯔꯤꯕ ꯑꯥꯔꯇꯦꯃꯤꯁ ꯊꯥꯔꯗ ꯁ꯭ꯇꯦꯖ ꯃꯤꯁꯟꯗ ꯅꯨꯄꯥ ꯀ꯭ꯔꯨ ꯃꯦꯝꯕꯔꯁꯤꯡ ꯈꯛꯇꯃꯛ ꯁꯔꯨꯛ ꯌꯥꯅꯕ ꯂꯥꯎꯊꯣꯛꯈ꯭ꯔꯦ꯫ ꯅꯥꯁꯥꯅ ꯂꯧꯔꯛꯂꯤꯕ ꯐꯤꯔꯦꯞ ꯑꯁꯤꯅ ꯃꯤꯌꯥꯝꯗ ꯆꯃꯝꯅꯕ ꯑꯃꯗꯤ ꯅꯤꯡꯕ ꯀꯥꯏꯍꯜꯂꯦ ꯍꯥꯏꯔꯤ꯫ ꯁ꯭ꯄꯦꯁ ꯏꯟꯗꯁꯇ꯭ꯔꯤꯒꯤ ꯃꯔꯝꯗ ꯊꯤꯖꯤꯟ ꯍꯨꯝꯖꯤꯜꯂꯤꯕꯁꯤꯡꯅ ꯒ꯭ꯔꯤꯛꯀꯤ ꯊꯥꯒꯤ ꯂꯥꯏꯔꯦꯝꯕꯤꯒꯤ ꯃꯤꯡ ꯂꯧꯗꯨꯅ ꯆꯠꯊꯒꯗꯧꯔꯤꯕ ꯑꯋꯥꯡꯕ ꯊꯥꯛꯀꯤ ꯃꯤꯁꯟ ꯑꯁꯤꯗ ꯅꯨꯄꯤ ꯀ꯭ꯔꯨꯁꯤꯡꯕꯨ ꯌꯥꯎꯍꯟꯗꯕ ꯍꯥꯏꯕꯁꯤ ꯅꯨꯡꯗꯥꯡꯕ ꯐꯣꯡꯗꯣꯛꯅꯔꯛꯈꯤ꯫ ꯁ꯭ꯄꯦꯁ ꯏꯟꯗꯁꯇ꯭ꯔꯤꯒꯤ ꯂꯝꯗ ꯈꯪ ꯍꯩꯔꯕꯁꯤꯡꯅ ꯊꯝꯂꯛꯈꯤꯕ ꯋꯥꯐꯝꯁꯤꯡꯗ ꯅꯥꯁꯥꯒꯤ ꯃꯄꯨꯡ ꯐꯥꯅ ꯃꯊꯧ ꯇꯧꯔꯤꯕ ꯑꯦꯁꯇ꯭ꯔꯣꯅꯣꯠ 100ꯒꯤ ꯃꯅꯨꯡꯗ ꯆꯥꯎꯔꯥꯛꯅ 40 ꯔꯣꯝꯗꯤ ꯅꯨꯄꯤꯅꯤ꯫ ꯅꯨꯄꯤꯁꯤꯡ ꯑꯁꯤ ꯁ꯭ꯄꯦꯁꯀꯤ ꯂꯝꯗ ꯊꯣꯏꯗꯣꯛ ꯍꯦꯟꯗꯣꯛꯅ ꯈꯪ ꯍꯩꯔꯕ ꯉꯥꯛꯇꯅꯤ ꯍꯥꯏꯔꯤ꯫ ꯂꯣꯏꯁꯤꯜꯂꯛꯄꯗ ꯁꯥꯟꯅꯕꯒꯤ ꯄꯥꯎ ꯑꯃꯨꯛ ꯄꯤꯖꯔꯤ꯫ World Cup Football 2026꯫ Dennis ꯎꯟꯗꯥꯞꯀꯤ ꯄꯥꯟꯖꯜꯅ ꯖꯔꯃꯅꯤ ꯃꯥꯏ ꯄꯥꯛꯍꯟꯈ꯭ꯔꯦ꯫ ꯖꯄꯥꯟꯅ ꯇꯨꯅꯤꯁꯤꯌꯥ ꯂꯥꯛꯆꯅ ꯄꯥꯟꯖꯜ 4-0ꯗ ꯊꯣꯏꯕ ꯉꯝꯈ꯭ꯔꯦ꯫ ꯁ꯭ꯄꯦꯟꯅ ꯁꯥꯎꯗꯤ ꯑꯔꯦꯕꯤꯌꯥ ꯃꯥꯏꯊꯤꯕ ꯄꯤꯈ꯭ꯔꯦ꯫ ꯏꯔꯥꯟꯅ ꯄꯥꯟꯖꯜ ꯆꯜꯂꯦ ꯍꯥꯏꯗꯨꯅ ꯍꯔꯥꯎꯕ ꯐꯣꯡꯗꯣꯛꯂꯤꯉꯩꯗ ꯔꯦꯐ꯭ꯔꯤꯅ ꯑꯣꯐꯁꯥꯏꯗ ꯄꯤꯔꯝꯕꯗꯒꯤ ꯇꯨꯃꯤꯟꯅ ꯂꯩꯅꯈꯤ꯫ ꯖꯨꯟ 21ꯒꯤ ꯅꯣꯡꯌꯥꯏ ꯃꯇꯨꯡ ꯄꯨꯡ 12:30 ꯇꯥꯕꯗꯒꯤ ꯕꯦꯜꯖꯤꯌꯝ ꯑꯃꯁꯨꯡ ꯏꯔꯥꯟꯒꯤ ꯃꯔꯛꯇ ꯃꯦꯆ ꯁꯥꯟꯅꯕ ꯍꯧꯈꯤ꯫ ꯕꯦꯜꯖꯤꯌꯝꯅ 4-2-3-1 ꯐꯣꯔꯃꯦꯠꯇ ꯑꯗꯨꯒ ꯏꯔꯥꯟꯅ 4-3-3ꯗ ꯐꯣꯔꯃꯦꯠꯇ ꯁꯥꯟꯅꯈꯤꯕ ꯃꯦꯆ ꯑꯗꯨꯒꯤ ꯑꯣꯏꯅ ꯕꯦꯜꯖꯤꯌꯝꯒꯤ ꯁꯥꯟꯅꯔꯣꯏꯁꯤꯡꯅ ꯕꯣꯜ ꯍꯦꯟꯅ ꯄꯥꯏꯗꯨꯅ ꯂꯥꯛꯆꯅ ꯁꯥꯟꯅꯕ ꯉꯝꯈꯤ꯫ ꯑꯍꯥꯟꯕ ꯍꯥꯐ ꯐꯥꯎꯕꯒꯤ ꯑꯣꯏꯅ ꯕꯦꯜꯖꯤꯌꯝꯅ ꯕꯣꯜ ꯄꯥꯏꯕꯒꯤ ꯆꯥꯡ ꯆꯥꯗ 81 ꯑꯣꯏꯈꯤꯕ ꯃꯇꯝꯗ ꯏꯔꯥꯟꯅ ꯕꯣꯜ ꯄꯥꯏꯕꯒꯤ ꯆꯥꯡ ꯆꯥꯗ 19 ꯑꯣꯏꯈꯤ꯫ ꯃꯦꯆ ꯑꯁꯤꯗ ꯕꯦꯜꯖꯤꯌꯝꯅ ꯕꯣꯜ ꯍꯦꯟꯅ ꯄꯥꯏꯗꯨꯅ ꯁꯥꯟꯅꯕ ꯉꯝꯂꯕꯁꯨ ꯇꯥꯔꯒꯦꯠ ꯁꯨꯠ ꯐꯪꯕꯒꯤ ꯈꯨꯗꯣꯡꯆꯥꯕꯗꯤ ꯃꯁꯤꯡ ꯌꯥꯝꯈꯤꯗꯦ꯫ ꯂꯩꯕꯥꯛ ꯑꯅꯤꯒꯤ ꯃꯔꯛꯇ ꯁꯥꯟꯅꯈꯤꯕ ꯃꯦꯆ ꯑꯗꯨꯒꯤ 35ꯁꯨꯕ ꯃꯤꯅꯤꯠ ꯐꯥꯎꯕꯗ ꯕꯦꯜꯖꯤꯌꯝꯅ ꯇꯥꯔꯒꯦꯠ ꯁꯨꯠ ꯑꯅꯤ ꯐꯪꯕ ꯉꯝꯈꯤ, ꯑꯗꯨꯒ ꯏꯔꯥꯟꯅ ꯕꯣꯜ ꯄꯥꯏꯕꯒꯤ ꯆꯥꯡ ꯅꯦꯝꯂꯕꯁꯨ ꯁꯨꯠ ꯑꯅꯤ ꯐꯪꯕꯒꯤ ꯃꯅꯨꯡꯗ ꯑꯃꯗꯤ ꯇꯥꯔꯒꯦꯠ ꯁꯨꯠ ꯑꯣꯏꯈꯤ꯫ ꯁꯥꯟꯅꯈꯤꯕ ꯃꯦꯆ ꯑꯗꯨꯒꯤ 38ꯁꯨꯕ ꯃꯤꯅꯤꯠꯇ ꯏꯔꯥꯟꯅ ꯕꯦꯜꯖꯤꯌꯝꯒꯤ ꯃꯥꯌꯣꯛꯇ ꯄꯥꯟꯖꯟ ꯆꯟꯕ ꯉꯝꯕꯒꯤ ꯍꯔꯥꯎꯕ ꯐꯣꯡꯗꯣꯛꯅꯔꯤꯉꯩ ꯃꯔꯛꯇ ꯂꯥꯏꯟ ꯔꯦꯐꯤꯅ ꯑꯣꯐꯁꯥꯏꯗ ꯇꯥꯏ ꯍꯥꯏꯅ ꯐꯤꯔꯥꯟ ꯍꯥꯏꯒꯠꯂꯝꯕꯗꯒꯤ ꯏꯔꯥꯟꯒꯤ ꯐꯦꯟ ꯃꯌꯥꯝꯅ ꯍꯔꯥꯎꯔꯝꯕ ꯀꯌꯥ ꯑꯗꯨ ꯈꯨꯗꯛꯇ ꯃꯥꯡꯈꯤ꯫ ꯃꯈꯥ ꯇꯥꯅ ꯂꯩꯕꯥꯛ ꯑꯅꯤꯒꯤ ꯃꯔꯛꯇ ꯁꯥꯟꯅꯈꯤꯕ ꯃꯦꯆ ꯑꯗꯨꯒꯤ ꯑꯣꯏꯅ ꯕꯦꯜꯖꯤꯌꯝꯅ ꯀꯥꯎꯟꯇꯔ ꯑꯦꯇꯦꯛ ꯃꯁꯤꯡ ꯌꯥꯝꯅ ꯆꯠꯊꯗꯨꯅ ꯁꯥꯟꯅꯕ ꯉꯝꯂꯝꯂꯕꯁꯨ, ꯑꯍꯥꯟꯕ ꯍꯥꯐ ꯂꯣꯏꯕ ꯐꯥꯎꯕꯗ ꯄꯥꯟꯖꯜ ꯑꯃꯠꯇ ꯆꯟꯅꯕ ꯉꯝꯗꯅ ꯂꯩꯈꯤ꯫ ꯁꯤꯒ ꯂꯣꯏꯅꯅ ꯂꯣꯏꯖꯔꯦ ꯃꯌꯥꯝꯗ ꯄꯤꯖꯕ ꯉꯁꯤꯒꯤ ꯑꯣꯏꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯂꯣꯏꯁꯤꯜꯂꯛꯄꯗ ꯑꯃꯨꯛꯀ ꯍꯟꯅ ꯔꯥꯖꯦꯟ ꯈꯨꯃꯨꯛꯆꯝꯅ ꯃꯌꯥꯝꯕꯨ ꯈꯨꯔꯨꯝꯖꯔꯤ꯫